ꯃꯌꯥꯝꯕꯨ ꯑꯍꯥꯟꯕ ꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤ ꯌꯦꯛꯅꯕꯤ ꯅꯨꯡꯁꯤꯕꯤ ꯍꯥꯏꯔꯤꯕ ꯋꯥꯔꯤ ꯑꯗꯨꯒꯤ ꯃꯔꯤꯁꯨꯕ ꯁꯔꯨꯛꯅꯤ꯫ ꯋꯥꯔꯤ ꯑꯁꯤꯕꯨ ꯏꯕꯤꯔꯛꯄꯅ ꯄ꯭ꯔꯦꯃꯤ ꯁꯣꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯅꯤꯡꯊꯦꯝ ꯃꯥꯒꯤ ꯊꯃꯣꯏ ꯂꯥꯏꯈꯨꯝ ꯑꯗꯨꯗ ꯂꯩꯃꯒꯤ ꯅꯤꯡꯁꯤꯡ ꯏꯆꯦꯜ ꯑꯗꯨ ꯇꯣꯔꯩ ꯑꯣꯏꯅ ꯀꯥꯆꯤꯟ ꯀꯣꯌꯥ ꯊꯨꯡꯅ ꯆꯦꯜꯂꯤ꯫ ꯁꯅꯥꯍꯜ ꯆꯪꯂꯛꯏ꯫ ꯃꯆꯥꯅ ꯃꯈꯣꯡ ꯌꯥꯟꯊꯗꯨꯅ ꯇꯨꯝꯗꯨꯅ ꯂꯩꯔꯤꯕ ꯑꯗꯨꯗ "ꯏꯍꯦ, ꯇꯨꯝꯈ꯭ꯔ ꯃꯥꯜꯂꯤꯅꯦꯍꯦ" ꯑꯁꯤ ꯍꯥꯏꯔꯒ ꯃꯈꯣꯡ ꯑꯗꯨ ꯊꯥꯡꯒꯠꯄꯤ꯫ ꯁꯅꯥꯍꯜ ꯃꯈꯣꯜ ꯑꯗꯨ ꯏꯐꯥꯏ ꯐꯥꯏꯅ ꯃꯆꯥꯒꯤ ꯁꯛꯇꯝ ꯑꯗꯨꯕꯨ ꯌꯦꯡꯂꯒ "ꯏꯃꯥꯏ ꯅꯤꯡꯊꯦꯝ, ꯏꯆꯥꯁꯦ ꯄꯨꯡꯃꯥꯡ ꯍꯦꯛ ꯃꯥꯡꯉꯤꯗ꯫ ꯐꯒꯗ꯭ꯔꯥ ꯍꯥꯏꯅ ꯏꯃꯥꯅ ꯇꯧꯔꯨꯕꯕꯨ ꯃꯤꯆꯥꯁꯤ ꯁꯅꯨ ꯈꯜꯂꯒ ꯏꯆꯥꯁꯤ ꯍꯥꯏꯕꯗꯣ ꯏꯃꯥꯗ ꯊꯣꯛꯂꯤꯗꯣ." ꯁꯅꯥꯍꯜ ꯃꯤꯀꯨꯞ ꯈꯨꯗꯤꯡꯒꯤ ꯃꯆꯥꯒꯤꯗꯃꯛ ꯅꯤꯡꯗꯣꯜ ꯄꯣꯝꯖꯩ꯫ ꯅꯤꯡꯊꯦꯝ ꯃꯥꯇ ꯅꯠꯇꯅ ꯀꯔꯝꯕ ꯃꯃꯥꯅ ꯃꯆꯥꯅ ꯋꯥꯅ ꯂꯩꯕ ꯌꯦꯡꯗꯨꯅ ꯂꯩꯕ ꯉꯝꯒꯅꯤ? ꯑꯗꯨꯛ ꯀꯟꯈꯤꯕ ꯁꯅꯥꯍꯜ ꯃꯥꯒꯤ ꯊꯃꯣꯏꯗꯨ ꯉꯁꯤꯗꯤ ꯃꯆꯥꯒꯤ ꯃꯇꯧꯅ ꯅꯣꯡꯃ ꯅꯣꯡꯃꯒꯤ ꯄꯦꯊꯔꯛꯏ꯫ ꯂꯩꯃ ꯃꯁꯥ ꯋꯥꯏ ꯁꯪꯗ꯭ꯔꯦ, ꯋꯥꯈꯜꯅꯒ ꯅꯨꯡꯉꯥꯏꯇ꯭ꯔꯦ꯫ ꯀꯔꯤ ꯑꯃꯨꯛ ꯍꯥꯏꯔꯨꯅꯤ ꯂꯩꯃ, ꯊꯃꯣꯏꯒꯤ ꯑꯋꯥꯕ ꯑꯗꯨꯅ ꯍꯛꯆꯥꯡ ꯄꯨꯝꯕ ꯆꯈꯥꯏꯔꯛꯏ꯫ ꯂꯩꯃ ꯌꯥꯝ ꯀꯟꯅ ꯉꯝꯗꯅ ꯁꯟꯙ꯭ꯌꯥꯌꯥ ꯆꯪꯂꯛꯄꯗꯒꯤ ꯂꯩ꯫ ꯃꯨꯈꯤ ꯆꯪꯂꯛꯇꯨꯅ ꯃꯃꯧꯒꯤ ꯃꯈꯣꯡꯗꯨ ꯄꯥꯏꯗꯨꯅ ꯌꯦꯡꯉꯤ꯫ "ꯏꯁ, ꯈꯣꯡꯁꯤꯗꯤ ꯎꯟ ꯃꯍꯤ ꯇꯥꯔꯦꯗꯅ꯫ ꯏꯃꯥꯅꯦ, ꯑꯣꯝꯕꯤꯔꯛꯀꯦꯁꯦ." ꯃꯨꯈꯤ ꯑꯔꯩꯕ ꯐꯩꯖꯨꯞ ꯃꯈꯩ ꯁꯨꯄꯤꯔꯗꯨꯅ ꯆꯥꯛꯈꯨꯝꯗ ꯏꯁꯤꯡ ꯁꯥꯍꯟꯗꯨꯅ ꯄꯨꯔꯛꯏ꯫ "ꯁꯥꯔꯦ ꯁꯥꯔꯦ, ꯑꯣꯝꯃꯁꯤꯁꯦ." ꯃꯨꯈꯤꯅ ꯏꯁꯤꯡ ꯑꯗꯨ ꯐꯤ ꯑꯃꯅ ꯌꯣꯝꯁꯤꯟꯗꯨꯅ ꯍꯥꯞꯄꯤꯔꯦ꯫ ꯂꯩꯃꯒꯤ ꯃꯔꯥꯏꯕꯛ ꯑꯗꯨꯗ ꯅꯥꯟꯕꯤꯗꯨꯅ "ꯏꯃꯧ ꯀꯩꯁꯨ ꯇꯧꯔꯣꯏꯁꯦ, ꯅꯥꯕ ꯌꯥꯗꯦ. ꯊꯥ ꯌꯥꯝꯂꯒ ꯐꯒꯅꯤꯗ. ꯏꯃꯧꯕꯨ ꯀꯔꯤ ꯆꯥꯅꯤꯡꯒꯦ?" ꯂꯩꯃ ꯇꯞꯅ "ꯌꯥꯔꯅꯤ ꯏꯃꯥ. ꯆꯥꯗ꯭ꯔꯕꯗꯤ ꯁꯣꯛꯆꯤꯟꯈꯤꯅꯤ. ꯉꯁꯤꯗꯤ ꯅꯣꯡ ꯅꯤꯅꯤ ꯁꯨꯔꯦ ꯅꯪꯅ ꯆꯥꯅꯤꯡꯗꯦ ꯆꯥꯅꯤꯡꯗꯦꯅ ꯆꯥꯗ꯭ꯔꯤꯕ. ꯏꯃꯥ ꯆꯝꯐꯨꯠ ꯐꯨꯠꯂꯛꯀꯦ. ꯊꯣꯏꯕꯗꯨꯁꯨ ꯈꯔ ꯉꯟꯅ ꯀꯥꯔꯛꯂꯕꯗꯤ ꯐꯒꯗꯕꯅꯤ." ꯂꯩꯃ ꯃꯥꯗꯤ ꯊꯣꯏꯕꯒꯤ ꯇꯧꯔꯤꯕ ꯃꯇꯧ ꯑꯗꯨ ꯈꯪꯂꯤꯕꯅꯤ꯫ ꯃꯃꯥꯈꯣꯏꯅ ꯈꯪꯗ꯭ꯔꯕꯁꯨ ꯂꯩꯃ ꯃꯨꯈꯤꯅ ꯃꯥꯒꯤꯗꯃꯛ ꯋꯥꯖꯕ ꯑꯗꯨꯗ ꯃꯊꯟꯇ ꯀꯞꯂꯛꯏ꯫ "ꯑꯩꯕꯨ ꯌꯨꯝꯗ ꯆꯠꯂꯁꯤꯔꯥ? ꯑꯩꯅ ꯇꯧꯔꯤꯕꯁꯤꯕꯨ ꯌꯥꯝ ꯂꯥꯟꯕ ꯑꯣꯏꯔꯗ꯭ꯔꯣ? ꯊꯣꯏꯕ, ꯅꯪꯒꯤ ꯑꯁꯥꯎꯕꯁꯦ ꯀꯔꯝꯅ ꯐꯔꯛꯀꯅꯤ?" ꯂꯩꯃ ꯄꯣꯊꯥꯐꯝ ꯈꯪꯖꯗꯦ ꯐꯃꯨꯡꯗ ꯍꯤꯞꯇꯨꯅ ꯑꯗꯨꯝ ꯂꯩ꯫ ꯍꯤꯞꯂꯦ ꯍꯥꯏꯕꯗꯨ ꯉꯥꯏ ꯃꯊꯟꯇ ꯃꯋꯣꯟ ꯃꯋꯣꯟ ꯈꯟꯖꯔꯛꯏ꯫ ꯃꯤꯠꯀꯤ ꯄꯤꯁꯨ ꯂꯦꯞꯄ ꯂꯩꯇꯦ꯫ ꯃꯨꯈꯤ ꯆꯝꯐꯨꯠ ꯑꯗꯨ ꯐꯨ ꯐꯨ ꯀꯥꯝꯗꯨꯅ ꯆꯪꯂꯛꯏ꯫ "ꯁꯦ, ꯁꯤ ꯈꯔ ꯆꯥꯁꯤ. ꯆꯥꯗ꯭ꯔꯕꯗꯤ ꯅꯁꯥ ꯁꯣꯛꯈꯤꯅꯤ. ꯏꯁꯨꯅꯦ, ꯌꯥꯝꯅ ꯄꯣꯛꯀꯗꯕ ꯋꯥꯠꯂꯤꯕꯅꯤꯀꯣ, ꯏꯃꯧ ꯁꯣꯟꯕ ꯌꯥꯗꯦ." ꯃꯨꯈꯤ ꯂꯩꯊꯣꯔꯛꯄꯗ ꯂꯩꯃꯒꯤ ꯃꯄꯤ ꯑꯗꯨ ꯎꯔꯛꯏ꯫ ꯃꯨꯈꯤ ꯆꯝꯐꯨꯠ ꯑꯗꯨ ꯊꯝꯗꯨꯅ ꯃꯃꯧꯒꯤ ꯃꯄꯤꯗꯨ ꯇꯩꯊꯣꯛꯄꯤꯗꯨꯅ "ꯏꯍꯦ, ꯀꯞꯂꯕ꯭ꯔꯣ? ꯀꯔꯤꯒꯤ ꯀꯞꯂꯤꯕꯅꯣ? ꯏꯃꯥ ꯂꯩꯔꯤꯁꯤꯗꯤ." "ꯀꯞꯀꯅꯨ. ꯃꯤ ꯈ꯭ꯋꯥꯏꯁꯨ ꯂꯣꯏꯅ ꯇꯧꯅꯕꯅꯤ. ꯄꯪꯊꯕ ꯌꯥꯗꯦꯀꯣ." ꯂꯩꯃ ꯃꯄꯤꯗꯨ ꯇꯥꯔꯛꯇꯅꯕ ꯍꯣꯠꯅꯖꯩ, ꯑꯗꯨꯕꯨ ꯈꯥꯝꯂꯨꯕꯗꯤ ꯉꯝꯗ꯭ꯔꯦ꯫ ꯁꯥꯖꯧ ꯌꯨꯝꯌꯥꯏꯗꯒꯤ "ꯇꯥꯔꯤꯕ꯭ꯔꯣ ꯅꯪꯕꯣ?" "ꯑꯧ, ꯇꯥꯔꯦ ꯇꯥꯔꯦ. ꯁꯤꯗ ꯂꯩꯃꯒꯤ ꯀꯥꯗ ꯂꯩꯌꯦ." ꯁꯥꯖꯧꯅ ꯊꯣꯡꯖꯤꯟ ꯑꯗꯨꯋꯥꯏꯗꯒꯤ "ꯏꯃꯧ ꯀꯩꯗꯧꯔꯦ?" "ꯍꯣ, ꯆꯪꯕꯤꯔꯛꯑꯣ ꯌꯥꯏꯌꯦ." "ꯏꯃꯧ ꯀꯩꯗꯧꯔꯦ ꯍꯥꯏꯕꯅꯣ?" "ꯃꯁꯥꯁꯦ ꯌꯥꯝ ꯁꯥꯒꯠꯂꯦ. ꯂꯥꯏꯍꯧ ꯌꯥꯎꯕ ꯃꯥꯜꯂꯦ. ꯍꯤꯗꯥꯛ ꯆꯥꯕꯁꯨ ꯌꯥꯗ꯭ꯔꯤꯕꯅꯤ ꯇꯧꯔꯤꯁꯦ." "ꯍꯥꯏ, ꯏꯃꯧ ꯅꯥꯕ ꯌꯥꯗꯦꯀꯣ. ꯏꯃꯧ ꯅꯥꯍꯟꯒꯅꯨꯅꯦ." ꯂꯩꯃ ꯃꯅꯦꯝꯒꯤ ꯍꯥꯏꯔꯤꯕ ꯃꯊꯛ ꯑꯗꯨꯗ ꯃꯀꯨꯒꯤ ꯃꯤꯅꯨꯡꯁꯤ ꯑꯃꯨꯛ ꯌꯥꯎꯁꯤꯜꯂꯛꯄ ꯑꯗꯨꯗ ꯍꯦꯟꯅ ꯅꯨꯡꯉꯥꯏꯖꯔꯛꯇꯦ꯫ ꯏꯃꯨꯡ ꯑꯁꯤꯒꯤ ꯃꯤꯅ ꯃꯥꯕꯨ ꯀꯌꯥꯒꯤ ꯃꯇꯤꯛ ꯅꯨꯡꯁꯤꯅ ꯂꯨꯅ ꯇꯧꯕꯤꯕ, ꯃꯗꯨ ꯈꯜꯂꯨꯕꯗ ꯂꯩꯃ ꯀꯞꯆꯦꯠꯄꯤ ꯑꯣꯏꯔꯛꯏ꯫ ꯃꯨꯈꯤꯅ ꯑꯃꯨꯛꯀꯁꯨ "ꯍꯩꯃꯥ, ꯀꯞꯀꯅꯣ ꯍꯥꯏꯔꯒ ꯑꯃꯨꯛꯁꯨ ꯀꯞꯂꯕ꯭ꯔꯣ?" "ꯀꯞꯄ ꯌꯥꯗꯦ, ꯀꯞꯄ ꯌꯥꯗꯦ. ꯀꯩꯗꯧꯕꯩ ꯀꯞꯆꯔꯨꯗꯣꯏꯅꯣ? ꯏꯀꯨꯈꯣꯏ ꯑꯁꯨꯛ ꯌꯥꯝꯅ ꯂꯩꯔꯤꯁꯤꯗꯤ. ꯏꯃꯧ ꯀꯩꯁꯨ ꯇꯧꯔꯣꯏ. ꯐꯠꯇ꯭ꯔꯒꯅ ꯑꯈꯪ ꯑꯍꯩ ꯇꯥꯟꯅꯕ ꯇꯥꯕꯅꯤ. ꯀꯞꯄ ꯌꯥꯗꯦꯀꯣ." "ꯍꯥꯏ ꯃꯨꯈꯤ, ꯑꯩ ꯏꯃꯧꯒꯤ ꯉꯥ ꯂꯩꯔꯨꯒꯦ. ꯅꯪ ꯅꯃꯧꯕꯨ ꯅꯤꯡꯊꯤꯅ ꯁꯦꯟꯅꯔꯝꯃꯨꯀꯣ." "ꯊꯣꯛꯄꯤꯒꯗꯕ ꯑꯣꯏꯔꯗꯤ ꯏꯕꯨꯡꯉꯣꯗꯣ ꯍꯥꯏꯐꯦꯠꯇ ꯆꯪꯉꯛꯅꯕ ꯍꯥꯏꯕꯤꯔꯝꯃꯨ." "ꯍꯥꯏꯒꯦ." ꯁꯥꯖꯧ ꯀꯩꯊꯦꯜ ꯆꯪꯗ꯭ꯔꯤꯉꯩꯗ ꯊꯣꯏꯕꯒꯤ ꯃꯅꯥꯛꯇ ꯊꯨꯅ ꯂꯥꯛꯏ꯫ ꯊꯣꯏꯕ ꯄꯨꯈ꯭ꯔꯤ ꯃꯄꯥꯜ ꯑꯗꯨꯗ ꯃꯊꯟꯇ ꯎꯡꯗꯨꯅ ꯐꯝꯂꯒ ꯂꯩꯔꯝꯃꯤ꯫ ꯀꯥꯡꯅꯁꯨ ꯂꯣꯏꯔꯦ꯫ ꯑꯗꯨ ꯐꯥꯎꯕ ꯃꯥ ꯀꯩꯝꯇ ꯇꯧꯗꯅ ꯇꯨꯃꯤꯟ ꯂꯩ, ꯋꯥꯈꯜ ꯑꯃꯗ ꯇꯥꯎꯗꯨꯅ꯫ ꯀꯔꯤꯅꯣꯅꯦ ꯃꯥꯅ ꯇꯧꯔꯤꯕ ꯑꯁꯤꯕꯣ? ꯁꯥꯖꯧ ꯃꯈꯣꯜ ꯊꯣꯛꯅ ꯃꯆꯥꯗ "ꯊꯣꯏꯕ, ꯀꯔꯤꯅꯣꯅꯦ ꯅꯪꯅ ꯇꯧꯔꯤꯕꯗꯨꯕꯣ? ꯀꯥꯡꯅ ꯂꯣꯏꯔꯦꯅꯦ ꯅꯪꯕꯣ." ꯊꯣꯏꯕ ꯃꯄꯥꯅ ꯃꯥꯒꯤ ꯋꯥꯈꯜ ꯑꯗꯨꯕꯨ ꯀꯥꯏꯍꯟꯕꯤꯔꯤ꯫ ꯊꯣꯏꯕ ꯃꯄꯥꯗ "ꯑꯕꯣ, ꯀꯔꯤꯅꯣꯅꯦ ꯅꯪꯕꯣ? ꯀꯥꯡ ꯑꯁꯨ ꯌꯥꯝꯅ ꯆꯤꯛꯏꯕ ꯑꯁꯤꯕꯨ ꯅꯪꯕꯨ ꯀꯔꯤꯃꯠꯇ ꯈꯪꯗ꯭ꯔꯕꯔꯣ? ꯅꯨꯃꯤꯠ ꯇꯥꯔꯤꯕ ꯑꯁꯤ ꯐꯥꯎꯕ ꯌꯨꯝꯗ ꯂꯥꯛꯇ꯭ꯔꯕꯗꯤ ꯀꯩꯗꯧꯔꯦ?" ꯊꯣꯏꯕ ꯑꯋꯥꯕ ꯈꯣꯟꯐꯝꯗ "ꯀꯔꯥꯒꯤ ꯇꯧꯔꯝꯕꯅꯦ ꯑꯩꯁꯨ. ꯆꯠꯂꯣ.
ꯂꯩꯃꯗꯣ ꯃꯁꯥ ꯈꯔ ꯍꯦꯟꯅ ꯉꯝꯗꯕ ꯃꯥꯜꯂꯦ ꯏꯄꯥ ꯃꯥꯒꯤ ꯉꯥ ꯑꯝꯇ ꯂꯩꯔꯨꯒꯦꯅ ꯂꯥꯛꯄꯅꯤ ꯅꯃꯥ ꯃꯊꯟꯇ ꯉꯥꯏꯍꯧꯔꯦ ꯈꯔ ꯊꯨꯅ ꯀꯥꯅꯕ ꯇꯧ ꯁꯥꯖꯧꯅ ꯃꯆꯥꯗ ꯁꯤꯟꯅꯔꯝꯂꯒ ꯀꯩꯊꯦꯜ ꯇꯝꯂꯛꯂꯦ ꯊꯣꯏꯕ ꯃꯄꯥ ꯆꯠꯈ꯭ꯔꯕꯗ ꯑꯃꯨꯛ ꯐꯝꯊꯔꯛꯏ ꯑꯗꯨꯒ ꯏꯃꯨꯡ ꯑꯁꯤꯒꯤ ꯃꯤꯁꯤꯡꯅ ꯃꯥꯕꯨ ꯀꯌꯥꯒꯤ ꯃꯇꯤꯛ ꯂꯨꯅ ꯈꯟꯖꯕ ꯑꯗꯨꯒ ꯃꯥꯅ ꯑꯩꯈꯣꯏ ꯈꯨꯗꯤꯡꯗ ꯃꯤꯅꯝꯕ ꯃꯄꯨꯔꯣꯏꯕ ꯂꯩꯅ ꯂꯩꯅ ꯑꯇꯣꯞꯄ ꯂꯝꯂꯥꯟꯕ ꯑꯃꯒ ꯎꯅꯕ ꯊꯣꯏꯕ ꯈꯜꯂꯨꯔꯒ ꯍꯦꯟꯅ ꯆꯥꯛꯄ ꯍꯦꯜꯂꯛꯏ ꯃꯆꯥꯒꯤ ꯑꯐꯕ ꯇꯥꯡꯈꯠꯂꯛꯄ ꯑꯁꯤꯗ ꯅꯨꯡꯁꯤꯕ ꯑꯁꯥ ꯀꯌꯥ ꯁꯥꯒꯠꯀꯗꯕ ꯃꯇꯝ ꯑꯁꯤꯗ ꯊꯣꯏꯕ ꯃꯥꯕꯨ ꯍꯟꯅ ꯐꯥꯎꯕ ꯌꯦꯡꯅꯤꯡꯗ꯭ꯔꯦ ꯊꯣꯏꯕ ꯃꯊꯟꯇ ꯄꯦꯟꯖꯗꯦ ꯃꯆꯥꯒꯤ ꯈꯜꯂꯒ ꯐꯅ ꯌꯥꯝꯅ ꯍꯣꯠꯅꯩ ꯑꯗꯨꯕꯨ ꯊꯥꯖꯕ ꯑꯃꯨꯛ ꯃꯥꯡꯈꯤꯕ ꯑꯗꯨꯅ ꯂꯩꯃꯕꯨ ꯅꯨꯡꯁꯤꯌꯣ ꯍꯥꯏꯕꯗꯤ ꯃꯥ ꯉꯝꯗ꯭ꯔꯦ ꯊꯣꯏꯕ ꯃꯄꯥꯅ ꯍꯥꯏꯔꯝꯕ ꯑꯃꯠꯇ ꯇꯥꯗꯦ ꯐꯝꯕ ꯌꯥꯕ ꯐꯝꯂꯦ ꯂꯩꯃ ꯅꯥꯍꯧꯏ ꯍꯥꯏꯕꯗꯨꯅ ꯍꯦꯟꯅ ꯃꯥ ꯌꯨꯝ ꯑꯗꯨꯗ ꯆꯪꯅꯤꯡꯗ꯭ꯔꯦ ꯁꯥꯖꯧ ꯉꯥ ꯂꯩꯗꯨꯅ ꯄꯨꯔꯛꯏ ꯁꯦ ꯁꯤꯗ ꯂꯩꯔꯦ ꯅꯆꯥꯅꯨꯄꯥꯗ ꯈꯔ ꯁꯦꯝꯍꯜꯂꯨꯁꯦ ꯀꯔꯤꯅꯣ ꯅꯆꯥꯅꯨꯄꯥ ꯅꯠꯇ꯭ꯔꯣ ꯑꯩꯅ ꯈꯔ ꯂꯥꯛꯅꯅꯕ ꯍꯥꯏꯕꯤꯔꯝꯃꯨ ꯍꯥꯏꯔꯒ ꯍꯩꯃ ꯃꯥꯕꯨ ꯂꯥꯛꯇ꯭ꯔꯤꯕ꯭ꯔꯅꯦ ꯑꯩꯕꯨ ꯍꯥꯏꯔꯝꯕ ꯀꯨꯏꯔꯕꯅꯤꯗ ꯑꯣ ꯂꯥꯛꯇꯦ ꯑꯩꯗꯤ ꯃꯈꯣꯏ ꯃꯄꯥꯅ ꯍꯥꯏꯗ꯭ꯔꯕ꯭ꯔꯥ ꯍꯥꯏꯅ ꯈꯜꯂꯨꯔꯦ ꯐꯝꯗꯨꯅ ꯂꯩꯔꯝꯕꯗꯒꯤ ꯑꯩꯅ ꯀꯔꯛꯑꯣꯏꯅ ꯑꯗꯨꯛ ꯐꯖꯅ ꯍꯥꯏꯔꯝꯕꯤꯕ ꯑꯗꯨꯕꯨ ꯑꯣ ꯂꯥꯛꯇꯦ ꯃꯗꯨꯒꯤ ꯑꯉꯥꯡꯗꯣ ꯃꯑꯣꯡ ꯑꯃ ꯏꯇꯧ ꯇꯧꯈꯠꯂꯛꯏ ꯅꯍꯥꯟ ꯃꯈꯩꯅ ꯌꯨꯝꯗ ꯁꯨꯝ ꯂꯩꯒꯗꯕꯒꯤ ꯁꯨꯔꯨ ꯅꯩꯗꯨꯅ ꯂꯩ ꯍꯧꯖꯤꯛ ꯅꯨꯄꯤ ꯑꯁꯤꯅ ꯅꯥꯕꯗꯒꯤ ꯃꯥ ꯌꯨꯝꯗ ꯄꯥꯛ ꯂꯩꯇꯦ ꯆꯨꯝꯈ꯭ꯔꯕꯖꯥꯠꯅꯤꯀꯣ ꯌꯨꯝꯒꯤ ꯅꯨꯄꯤꯅ ꯉꯝꯗ꯭ꯔꯕꯗꯤ ꯅꯨꯄꯥꯅ ꯍꯟꯅ ꯌꯦꯡꯗꯦ ꯍꯔꯥꯎꯗꯦ ꯍꯥꯏꯕꯗꯣ ꯍꯥꯏ ꯇꯥꯅꯤꯡꯗꯦ ꯅꯪꯗꯨ ꯈꯨꯄꯥꯛꯁꯤꯅ ꯊꯥꯖꯤꯜꯂꯛꯀꯅꯤ ꯅꯊꯧ ꯇꯧ ꯉꯥꯡꯅꯔꯤꯉꯩ ꯑꯁꯤꯗ ꯊꯣꯏꯕ ꯆꯪꯂꯛꯄꯒꯤ ꯊꯣꯡ ꯃꯈꯣꯜ ꯇꯥꯏ ꯂꯥꯛꯇꯤ ꯂꯥꯛꯑ ꯃꯥꯜꯂꯦ ꯀꯧꯔꯒ ꯉꯥꯗꯣ ꯑꯝꯇ ꯁꯦꯝꯍꯜꯂꯨ ꯑꯁꯤ ꯍꯥꯏꯔꯝꯂꯒ ꯁꯥꯖꯧ ꯊꯣꯛꯈ꯭ꯔꯦ ꯊꯣꯏꯕ ꯆꯪꯂꯛꯄꯗ ꯍꯤꯞꯇꯨꯅ ꯂꯩꯔꯤꯕ ꯂꯩꯃꯕꯨ ꯎꯔꯦ ꯊꯣꯏꯕ ꯈꯣꯡꯒ꯭ꯔꯥꯎ ꯑꯗꯨ ꯂꯧꯊꯣꯛꯅ ꯀꯔꯤ ꯑꯃꯨꯛ ꯇꯧꯔꯦ ꯏꯃꯥꯅ ꯊꯣꯡꯉꯤ ꯆꯥꯛꯁꯦ ꯅꯪ ꯊꯣꯡꯕ ꯀꯩꯗꯧꯒꯦ ꯂꯩꯃ ꯇꯞꯅ ꯉꯁꯤꯗꯤ ꯏꯁꯥꯁꯦ ꯌꯥꯝ ꯅꯨꯡꯉꯥꯏꯇꯦꯅ ꯇꯧꯕꯅꯤ ꯊꯣꯏꯕ ꯁꯥꯎꯔꯛꯅ ꯏꯁꯥ ꯅꯨꯡꯉꯥꯏꯇꯦꯅ ꯑꯃꯨꯛ ꯇꯣꯏꯕ ꯃꯤ ꯈ꯭ꯋꯥꯟꯁꯨ ꯂꯣꯏꯅ ꯇꯧꯅꯔꯤꯅꯤ ꯅꯪ ꯁꯨꯃꯥꯏ ꯑꯝꯇ ꯇꯧꯗꯦ ꯅꯪꯅ ꯈꯔ ꯍꯦꯟꯖꯤꯜꯂꯦ ꯅꯨꯡꯉꯥꯏꯔꯤꯅꯦ ꯅꯪꯗꯤ ꯍꯥ ꯐꯃꯨꯡꯁꯤꯗ ꯅꯨꯡꯉꯥꯏꯅ ꯑꯍꯜ ꯑꯁꯤꯅ ꯊꯣꯡꯂꯒ ꯑꯃꯨꯟꯕꯗꯣ ꯆꯥꯗꯧꯒꯤ ꯉꯥꯏꯔꯤ ꯅꯠꯇ꯭ꯔꯣ ꯂꯩꯃ ꯀꯞꯂꯛꯏ ꯊꯣꯏꯕꯒꯤ ꯃꯇꯧꯗꯨꯗ ꯊꯣꯏꯕ ꯑꯃꯨꯛꯁꯨ ꯁꯥꯎꯅ ꯀꯞꯄꯛꯀꯅꯨ ꯇꯥꯅꯤꯡꯗꯦ ꯅꯪꯒꯤ ꯇꯧꯁꯤꯟꯅꯕ ꯅꯝꯊꯥꯛꯀꯤ ꯄꯤ ꯑꯗꯣ ꯏꯃꯨꯡꯁꯤꯗ ꯑꯃꯨꯛ ꯍꯟꯅ ꯇꯥꯍꯟꯒꯅꯨ ꯑꯩ ꯎꯅꯤꯡꯗꯦ ꯇꯧꯁꯤꯟꯅꯕ ꯄꯤ ꯑꯗꯣ ꯃꯗꯨꯒꯤ ꯑꯥꯔꯊ ꯂꯩꯇꯦ ꯊꯣꯏꯕꯅ ꯀꯟꯅ ꯉꯥꯡꯕꯗꯨꯗ ꯃꯨꯈꯤ ꯆꯪꯂꯛꯏ ꯑꯗꯨꯒ ꯍꯥꯏ ꯊꯣꯏꯕ ꯀꯔꯤꯅꯣ ꯅꯪꯅ ꯍꯜꯂꯛꯄꯒ ꯂꯥꯎ ꯈꯣꯡꯗꯅ ꯇꯧꯔꯤꯕꯗꯣ ꯏꯃꯧ ꯃꯁꯥ ꯉꯝꯗꯦ ꯍꯥꯏꯔꯒ ꯊꯣꯏꯕ ꯃꯃꯥꯗ ꯁꯥꯎꯅ ꯇꯧꯁꯤꯟꯅꯩꯅꯦ ꯏꯃꯥ ꯈꯣꯏꯅ ꯂꯨꯅ ꯇꯧꯕꯁꯤꯗ ꯃꯥ ꯅꯥꯎ ꯆꯥꯎꯕ ꯑꯃ ꯌꯥꯎꯔꯕꯅꯤ ꯏꯃꯨꯡ ꯑꯁꯤꯒꯤ ꯃꯤꯄꯨꯝ ꯈꯨꯗꯤꯡꯗ ꯎꯠ ꯆꯥꯏꯔꯤꯕꯅꯤ ꯃꯍꯨ ꯄꯨꯕ ꯂꯤꯟ ꯑꯃꯣꯝꯅꯤ ꯃꯁꯦ ꯃꯨꯈꯤ ꯃꯆꯥꯒꯤ ꯃꯃꯥꯏ ꯑꯗꯨꯗ ꯈꯨꯄꯥꯛꯅ ꯊꯥꯖꯤꯜꯂꯛꯏ ꯑꯗꯨꯒ ꯀꯔꯤꯅꯣ ꯅꯪꯅ ꯉꯥꯡꯂꯤꯕꯗꯣ ꯏꯃꯧꯅ ꯀꯩꯗꯧꯔꯦ ꯅꯁꯥꯒꯤ ꯅꯔꯥ ꯀꯨꯞꯄ ꯌꯥꯅꯅꯕ ꯇꯧꯔꯤꯕ꯭ꯔꯥ ꯅꯄꯥꯅ ꯉꯁꯥꯏꯅ ꯀꯥꯔꯛꯅꯕ ꯍꯥꯏꯔꯝꯃꯦ ꯍꯥꯏꯔꯒ ꯀꯥꯁꯨ ꯀꯥꯔꯛꯇꯦ ꯑꯗꯨꯒ ꯍꯜꯂꯛꯄꯒ ꯅꯥꯔꯤꯕ ꯏꯃꯧ ꯑꯁꯤꯕꯨ ꯀꯔꯤꯒꯤ ꯉꯥꯡꯂꯤ ꯐꯅ ꯉꯥꯡꯅꯤꯡꯕ ꯂꯩꯔꯕꯁꯨ ꯇꯞꯅ ꯏꯪꯅ ꯍꯥꯏꯕ ꯌꯥꯗꯕ꯭ꯔꯣ ꯊꯣꯏꯕ ꯑꯁꯥꯎꯕ ꯁꯨꯝ ꯍꯦꯟꯒꯠꯂꯛꯏ ꯃꯥꯕꯨ ꯑꯔꯥꯟꯕ ꯇꯥꯍꯟꯕ ꯑꯗꯨꯗ ꯊꯣꯏꯕ ꯂꯩꯃꯗ ꯃꯈꯨꯠ ꯊꯤꯟꯗꯨꯅ ꯃꯁꯦ ꯌꯥꯝ ꯐꯠꯇꯕ ꯅꯨꯄꯤꯅꯤ ꯄꯨꯝꯅꯃꯛ ꯃꯥꯅ ꯅꯝꯊꯥꯛ ꯇꯧꯔꯤꯕꯅꯤ ꯑꯩ ꯌꯨꯝꯁꯤꯗ ꯃꯤꯀꯨꯞ ꯑꯃ ꯐꯥꯎꯕ ꯂꯩꯅꯤꯡꯗꯦ ꯑꯁꯤ ꯍꯥꯏꯔꯝꯂꯒ ꯊꯣꯏꯕ ꯊꯣꯡ ꯑꯗꯨ ꯀꯟꯅ ꯊꯤꯡꯖꯤꯜꯂꯝꯂꯗꯨꯅ ꯑꯃꯨꯛꯁꯨ ꯊꯣꯛꯈ꯭ꯔꯦ ꯃꯨꯈꯤ ꯃꯥꯁꯨ ꯅꯣꯡꯃꯇ ꯃꯆꯥꯅ ꯑꯁꯨꯝꯅ ꯇꯧꯕ ꯎꯈꯤꯗ꯭ꯔꯤ ꯂꯩꯃꯅ ꯀꯔꯤꯒꯨꯝꯕ ꯑꯃ ꯇꯧꯔꯝꯒꯅꯤ ꯍꯥꯏꯕ ꯈꯪꯉꯤ ꯑꯗꯨꯕꯨ ꯐꯅ ꯉꯥꯡꯅꯤꯡꯕ ꯂꯩꯔꯕꯁꯨ ꯃꯨꯈꯤ ꯂꯩꯃ ꯃꯆꯥ ꯉꯝꯗꯦ ꯈꯟꯗꯨꯅ ꯍꯥꯏꯔꯨꯗ꯭ꯔꯦ ꯅꯪꯁꯨ ꯅꯨꯄꯥ ꯑꯁꯤꯅ ꯁꯥꯎꯔꯤꯕꯁꯦ ꯀꯔꯤꯒꯤꯅꯣ ꯍꯥꯏꯅ ꯍꯪꯉꯨ ꯌꯥꯗ꯭ꯔꯣ ꯂꯩꯃ ꯀꯞꯇꯨꯅ ꯏꯃꯥ ꯑꯩ ꯀꯩꯁꯨ ꯍꯥꯏꯗꯤ ꯍꯜꯂꯛꯄꯗ ꯏꯃꯥꯅ ꯆꯥꯛ ꯊꯣꯡꯍꯜꯂꯦ ꯍꯥꯏꯅ ꯉꯥꯡꯉꯛꯄꯅꯤ ꯐꯔꯦ ꯈꯜꯂꯨꯔꯅꯨ ꯃꯥꯏꯅ ꯐꯖꯈ꯭ꯔꯅꯤ ꯃꯥꯒꯤ ꯄꯦꯟꯗꯕ ꯑꯃ ꯂꯩꯔꯝꯒꯅꯤ ꯀꯣꯟꯅ ꯇꯞꯅ ꯍꯪꯉꯁꯤ ꯃꯨꯈꯤꯁꯨ ꯃꯥꯒꯤ ꯃꯊꯧ ꯆꯠꯈꯤ ꯃꯨꯈꯤ ꯆꯥꯛ ꯏꯁꯤꯡ ꯂꯣꯏꯗꯨꯅ ꯂꯣꯏꯅ ꯆꯥꯅꯈ꯭ꯔꯦ ꯑꯗꯨꯕꯨ ꯊꯣꯏꯕꯗꯤ ꯊꯣꯛꯈꯤꯕꯗꯒꯤ ꯍꯟꯖꯤꯜꯂꯛꯇ꯭ꯔꯦ ꯊꯣꯏꯕ ꯊꯦꯡꯅ ꯑꯃꯨꯛ ꯍꯜꯂꯛꯂꯤ ꯁꯥꯖꯧ ꯐꯃꯨꯡꯗ ꯃꯆꯥ ꯍꯜꯂꯛꯄ ꯇꯥꯏ ꯁꯥꯖꯧꯅ ꯁꯥꯎꯅ ꯃꯁꯦ ꯍꯟꯗꯤ ꯍꯜꯂꯛꯑ ꯃꯥꯜꯂꯦ ꯃꯅꯝ ꯑꯁꯤ ꯇꯠꯄ ꯃꯈꯩ ꯐꯨꯗ꯭ꯔꯕꯗꯤ ꯌꯥꯔꯔꯣꯏ ꯂꯝ ꯍꯦꯟꯕ ꯁꯥꯔꯗ ꯍꯌꯦꯡ ꯉꯥꯡꯅꯔꯁꯤꯁꯦ ꯁꯥꯎꯔꯒ ꯊꯣꯛꯈꯤꯕꯅꯤ ꯉꯥꯡꯕꯤꯔꯨꯔꯅꯨ ꯀꯩꯗꯧ ꯁꯥꯎꯔꯤꯕ ꯃꯥꯗꯤ ꯑꯣ ꯈꯪꯗꯦ ꯃꯔꯝꯗꯣ ꯀꯣꯟꯅ ꯍꯪꯉꯁꯤ ꯃꯨꯈꯤ ꯇꯥꯟ ꯈꯪꯕꯤ ꯃꯃꯥ ꯑꯃ ꯑꯣꯏꯅ ꯃꯄꯨꯔꯣꯏꯕꯕꯨ ꯈꯥꯝꯖꯤꯜꯂꯤ ꯂꯩꯃ ꯊꯣꯏꯕ ꯍꯟꯖꯤꯜꯂꯛꯇꯕ ꯑꯗꯨꯗ ꯇꯨꯝꯕ ꯌꯥꯗ꯭ꯔꯗꯨꯅ ꯇꯨꯝꯗꯅ ꯉꯥꯏꯗꯨꯅ ꯂꯩꯔꯝꯃꯤ ꯊꯣꯏꯕ ꯁꯥꯎꯅꯤꯡꯅ ꯀꯩꯗꯧꯕꯩ ꯇꯨꯝꯗ꯭ꯔꯤꯅꯣ ꯍꯧꯖꯤꯛꯐꯥꯎ ꯊꯣꯏꯕ ꯀꯥꯟꯂꯤꯐꯨ ꯇꯧꯗꯨꯅ ꯂꯩꯔꯦ ꯂꯩꯃ ꯇꯞꯅ ꯀꯤꯅ ꯅꯪ ꯉꯥꯏꯔꯝꯕꯅꯤ ꯋꯥꯍꯩ ꯑꯗꯨꯅ ꯍꯦꯟꯅ ꯁꯥꯎꯅꯤꯡꯂꯛꯏ ꯊꯣꯏꯕ ꯆꯪꯁꯤꯟꯗꯨꯅ ꯂꯩ ꯃꯃꯥꯒꯤ ꯃꯅꯥꯛꯇ
ꯅꯪꯅ ꯍꯩꯕꯁꯦ ꯍꯩꯗꯦꯀꯣ ꯅꯪꯒꯤ ꯂꯤꯂꯥꯁꯦ ꯀꯌꯥꯝ ꯀꯨꯏꯅ ꯁꯥꯟꯅꯈꯤꯅꯤ ꯅꯨꯄꯤꯒꯤ ꯄꯨꯛꯆꯦꯜ ꯂꯦꯞꯇꯦ ꯅꯨꯄꯤꯒꯤ ꯁꯥꯒꯩ ꯂꯩꯇꯦ ꯍꯥꯏꯕꯁꯦ ꯑꯆꯨꯝꯕꯖꯥꯠꯅꯤ ꯑꯩꯉꯣꯟꯗꯅ ꯑꯃ ꯃꯤꯉꯣꯟꯗꯅ ꯑꯃ ꯑꯩꯒ ꯂꯩꯔꯤꯉꯩꯗꯅ ꯑꯩꯒꯤ ꯊꯣꯡꯒꯥꯜ ꯂꯥꯟꯈ꯭ꯔꯒꯅ ꯃꯤꯒꯤ ꯅꯪꯒꯤ ꯀꯨꯝꯍꯩꯁꯦ ꯀꯌꯥꯝ ꯋꯥꯠꯂꯤ ꯑꯩꯒꯤ ꯏꯃꯨꯡꯁꯤꯗ ꯑꯗꯨꯒꯨꯝꯕ ꯀꯨꯝꯍꯩ ꯑꯗꯨ ꯁꯥꯟꯅꯕꯤꯔꯅꯨ ꯂꯣꯏꯁꯤꯟꯕꯤꯔꯣ ꯀꯩꯗꯧꯔꯒꯦ ꯂꯩꯃ ꯊꯣꯏꯕꯅ ꯁꯥꯎꯕꯒꯤ ꯃꯔꯝ ꯁꯨꯈꯪ ꯈꯪꯗꯦ ꯂꯩꯃ ꯊꯧꯅꯥ ꯄꯨꯝꯕ ꯈꯣꯝꯖꯤꯟꯗꯨꯅ ꯀꯔꯤꯒꯤꯅꯣ ꯑꯗꯨ ꯀꯜꯂ ꯀꯜꯂꯕ ꯋꯥꯍꯩꯗꯣ ꯑꯩꯉꯣꯟꯗ ꯍꯥꯏꯕꯤꯔꯤꯕꯁꯤꯕꯣ ꯑꯩꯅ ꯀꯔꯤ ꯂꯥꯟꯈꯤꯕ ꯌꯥꯎꯔꯕꯒꯦ ꯀꯔꯤ ꯄꯦꯟꯗꯕ ꯅꯅꯤꯡ ꯊꯨꯡꯗꯕ ꯌꯥꯎꯔꯕꯒꯦ ꯊꯨꯡꯉꯤ ꯂꯣꯏꯅ ꯄꯦꯜꯂꯤ ꯄꯨꯡꯄꯦꯟ ꯄꯦꯜꯂꯤ ꯃꯩꯕꯨ ꯀꯌꯥꯝ ꯀꯨꯏꯅ ꯀꯨꯞꯇꯨꯅ ꯊꯝꯕ ꯉꯝꯒꯅꯤ ꯅꯪꯒꯤ ꯑꯗꯨꯛ ꯅꯨꯡꯁꯤꯖꯕ ꯃꯤꯁꯛ ꯑꯗꯨ ꯂꯩꯔꯒ ꯀꯩꯗꯧꯕꯒꯤ ꯑꯩꯒꯤ ꯅꯥꯛꯇ ꯂꯥꯛꯏꯅꯣ ꯃꯁꯦ ꯅꯪꯒꯤ ꯑꯔꯥꯟꯕꯅꯤ ꯂꯩꯃ ꯋꯥꯐꯝꯗꯨ ꯄꯜꯂꯛꯄꯗ ꯑꯆꯧꯕ ꯆꯤꯡꯖꯥꯎ ꯑꯃꯅ ꯃꯥꯕꯨ ꯈꯪꯍꯧꯗꯅ ꯅꯟꯊꯔꯛꯄꯒꯨꯝ ꯃꯁꯥ ꯄꯨꯝꯕ ꯂꯨꯝꯊꯔꯛꯏ ꯂꯩꯃ ꯉꯛꯅ ꯀꯔꯤ ꯃꯗꯨꯅ ꯑꯩꯒꯤ ꯏꯔꯥꯟ ꯃꯥꯅꯤ ꯃꯗꯨꯅ ꯅꯪꯒꯤ ꯅꯔꯥꯜꯅꯤ ꯃꯗꯨꯅ ꯑꯩꯒꯤ ꯁꯦꯡꯂꯕ ꯊꯃꯣꯏ ꯑꯁꯤ ꯃꯆꯤꯠ ꯀꯌꯥ ꯊꯣꯛꯅ ꯀꯥꯏꯔꯦ ꯍꯧꯖꯤꯛꯇꯤ ꯁꯝꯖꯤꯟꯕ ꯌꯥꯔꯔꯣꯏ ꯏꯆꯥꯗꯨꯅ ꯇꯥꯏꯕꯪ ꯐꯥꯎꯔꯛꯄꯒ ꯅꯪ ꯌꯨꯝꯁꯤꯗ ꯂꯩꯕ ꯌꯥꯔꯣꯏ ꯅꯨꯃꯤꯠ ꯑꯗꯨꯃꯛꯇꯗ ꯏꯆꯥꯗꯨ ꯊꯅꯝꯂꯒ ꯆꯠꯈꯤꯒꯗꯕꯅꯤ ꯂꯩꯃ ꯑꯋꯥꯕꯗ ꯑꯋꯥꯕ ꯃꯍꯥꯛꯂꯤ ꯂꯩꯃ ꯊꯃꯣꯏ ꯑꯗꯨꯅ ꯀꯥꯏꯔꯛꯄ ꯑꯗꯨꯗ ꯃꯤꯠꯀꯤ ꯄꯤꯁꯨ ꯑꯇꯠ ꯑꯈꯝ ꯂꯩꯇꯅ ꯁꯤꯟꯊꯔꯛꯏ ꯂꯩꯃ ꯀꯞꯇꯨꯅ ꯀꯔꯤꯁꯨ ꯂꯩꯇꯕ ꯋꯥꯐꯝ ꯑꯗꯨ ꯈꯛꯀꯤ ꯑꯩꯕꯨ ꯑꯁꯨꯛ ꯑꯣꯠꯄ ꯑꯗꯨꯕꯨ ꯑꯩ ꯈꯛꯅ ꯇꯧꯕ꯭ꯔꯥ ꯑꯗꯨꯒꯤ ꯃꯊꯛꯇ ꯁꯨꯞꯅꯇꯒꯤ ꯋꯥꯈꯜ ꯇꯤꯟꯅꯔꯨꯗꯨꯅ ꯍꯤꯗꯦꯟ ꯄꯨꯜꯂꯨꯗꯨꯅ ꯃꯤꯀꯨꯞ ꯈꯔ ꯈꯛꯇ ꯇꯥꯎꯊꯃꯤꯟꯅꯔꯨꯕ ꯈꯛꯇꯅꯤ ꯃꯗꯨꯗ ꯑꯗꯨꯛ ꯍꯛꯅ ꯑꯩꯒꯤ ꯈꯨꯗꯣꯡꯆꯥꯕ ꯂꯧꯕꯤꯒꯅꯨ ꯁꯦꯡꯅ ꯑꯩꯕꯨ ꯅꯨꯡꯁꯤꯗꯦ ꯍꯥꯏꯅ ꯍꯥꯏꯕꯤꯌꯨ ꯑꯗꯨꯛ ꯌꯥꯝꯅ ꯊꯃꯣꯏ ꯄꯤꯛꯄ ꯊꯕꯛꯇꯤ ꯇꯧꯕꯤꯒꯅꯨ ꯊꯣꯏꯕ ꯁꯥꯎꯅ ꯂꯩꯃꯗ ꯈꯨꯄꯥꯛꯅ ꯊꯥꯒꯦ ꯇꯧꯏ ꯑꯗꯨꯕꯨ ꯂꯩꯃ ꯃꯕꯤꯠ ꯆꯖꯦꯠ ꯎꯏꯁꯤꯟꯈꯤꯕ ꯃꯇꯧ ꯑꯗꯨꯗ ꯃꯈꯨꯠ ꯑꯗꯨ ꯑꯃꯨꯛ ꯊꯥꯗꯔꯛꯏ ꯑꯗꯨꯒ ꯀꯔꯤ ꯑꯩꯕꯨ ꯊꯃꯣꯏ ꯄꯤꯛꯄ ꯅꯪꯅ ꯑꯩꯁꯦ ꯊꯃꯣꯏ ꯄꯤꯛꯄ ꯇꯥꯍꯟꯕꯅꯤ ꯀꯅꯥꯒꯤ ꯅꯨꯄꯥꯅ ꯈꯥꯡꯗꯨꯅ ꯂꯩꯕ ꯉꯝꯒꯅꯤ ꯃꯥꯒꯤ ꯅꯨꯄꯤꯅ ꯅꯨꯡꯁꯤꯅꯖꯔꯝꯕ ꯅꯨꯄꯥ ꯑꯗꯨꯒꯤ ꯋꯥꯈꯜꯗ ꯂꯨꯞꯇꯨꯅ ꯂꯩꯕ ꯏꯃꯥꯡꯃꯛꯇꯗ ꯂꯝꯂꯥꯟꯕ ꯑꯗꯨꯒ ꯎꯅꯗꯨꯅ ꯋꯥꯔꯤ ꯁꯥꯟꯅꯕ ꯅꯃꯥ ꯅꯆꯥꯅ ꯑꯩꯉꯣꯟꯗ ꯃꯤꯅꯝꯈꯤꯕ ꯄꯨꯝꯕ ꯑꯩ ꯈꯥꯡꯗꯨꯅ ꯂꯩꯌꯨ ꯍꯥꯏꯕ꯭ꯔꯣ ꯑꯩꯕꯨ ꯊꯃꯣꯏ ꯄꯤꯛꯏ ꯍꯥꯏꯗꯅꯕ ꯊꯣꯏꯕ ꯉꯁꯤꯗꯤ ꯇꯁꯦꯡꯅ ꯂꯩꯃꯕꯨ ꯋꯥꯔꯧꯔꯦ ꯈꯣꯡꯊꯥꯡ ꯑꯗꯨꯅ ꯊꯃꯣꯏꯗ ꯂꯩꯔꯤꯕ ꯄꯨꯝꯕ ꯑꯗꯨ ꯂꯣꯏꯅ ꯍꯥꯏꯗꯣꯔꯛꯏ ꯑꯅꯤꯗꯨꯅ ꯉꯥꯡꯕꯗꯨ ꯇꯥꯕꯗ ꯁꯥꯖꯧꯅ ꯂꯥꯎꯔꯛꯏ ꯊꯣꯏꯕ ꯅꯪ ꯃꯇꯣꯏꯅꯔꯦ ꯅꯠꯇ꯭ꯔꯥ ꯊꯣꯏꯕ ꯈꯨꯝꯗꯦ ꯂꯦꯞꯂꯝꯕ ꯑꯗꯨꯗꯒꯤ ꯐꯃꯨꯡꯗ ꯐꯝꯈꯤ ꯑꯗꯨꯒ ꯆꯥꯛꯅ ꯐꯃꯨꯡ ꯑꯗꯨꯗ ꯀꯟꯅ ꯈꯨꯇꯨꯝꯅ ꯊꯤꯟꯖꯤꯟꯗꯨꯅ ꯆꯩꯅꯥꯗꯨ ꯈꯪꯖꯩ ꯀꯔꯤꯒꯨꯝꯕ ꯋꯥ ꯃꯈꯣꯜ ꯊꯣꯛꯅ ꯉꯥꯡꯂꯕꯗꯤ ꯈꯣꯟꯐꯝ ꯑꯗꯨ ꯄꯦꯟꯗꯕ ꯁꯥꯎꯅꯤꯡꯕꯅ ꯇꯞꯅ ꯉꯥꯡꯂꯔꯣꯏ ꯃꯄꯥ ꯇꯥꯈꯤꯅꯤ ꯈꯟꯗꯨꯅ ꯀꯔꯤꯁꯨ ꯉꯥꯡꯗ꯭ꯔꯦ ꯂꯩꯃ ꯉꯥꯏꯍꯥꯛꯇꯤ ꯀꯔꯤꯁꯨ ꯈꯨꯝꯗꯦ ꯂꯦꯞꯇꯨꯅ ꯇꯥꯔꯛꯂꯤꯕ ꯃꯄꯤ ꯑꯗꯨꯕꯨ ꯐꯤ ꯑꯗꯨꯅ ꯅꯝꯁꯤꯟꯗꯨꯅ ꯈꯪꯖꯩ ꯃꯨꯈꯤ ꯃꯥꯁꯨ ꯇꯨꯝꯕ ꯅꯠꯇꯦ ꯃꯨꯈꯤꯅ ꯏꯆꯥ ꯑꯁꯦ ꯀꯔꯤꯅꯣꯃ ꯁꯣꯏꯗꯅ ꯇꯧꯔꯝꯒꯅꯤ ꯃꯃꯥ ꯑꯩꯅ ꯈꯪꯏ ꯑꯁꯨꯝꯅ ꯇꯧꯒꯗꯕ ꯑꯩꯒꯤ ꯏꯆꯥ ꯅꯠꯇꯦ ꯍꯥꯏ ꯅꯪ ꯗꯨꯝ ꯁꯣꯏꯗꯅ ꯑꯍꯤꯡꯁꯤꯗ ꯆꯩ ꯆꯥꯕ ꯇꯥꯔꯦ ꯃꯃꯥ ꯁꯥꯕ ꯌꯥꯝꯅ ꯍꯩꯕ꯭ꯔꯥ ꯍꯥꯏꯕꯕꯨ ꯅꯆꯥ ꯋꯥꯔꯛꯄꯗꯤ ꯉꯝꯗ꯭ꯔꯒ ꯍꯔꯦ ꯑꯩꯕꯨ ꯏꯆꯥ ꯋꯥꯔꯛꯄ ꯉꯝꯗ꯭ꯔꯕꯣ ꯍꯥꯏꯁꯤꯕꯣ ꯅꯪ ꯈꯨꯝꯃꯤ ꯅꯠꯇ꯭ꯔꯣ ꯑꯍꯤꯡꯁꯤꯗ ꯅꯆꯥꯒ ꯅꯪꯒ ꯃꯄꯥꯟꯗ ꯂꯩꯔꯨꯔꯒꯦ ꯍꯥꯏꯕ꯭ꯔꯥ ꯍꯥ ꯂꯩꯔꯨꯔꯒꯦꯔꯣ ꯃꯨꯈꯤ ꯃꯈꯥ ꯇꯥꯅ ꯈꯨꯝꯂꯨꯔꯕꯗꯤ ꯃꯥ ꯑꯣꯏꯅ ꯆꯩ ꯆꯥꯔꯅꯤ ꯈꯟꯗꯨꯅ ꯃꯈꯥ ꯑꯃꯨꯛ ꯇꯥꯔꯨꯗ꯭ꯔꯦ ꯁꯥꯖꯧ ꯋꯥꯈꯜ ꯂꯧꯁꯤꯡ ꯂꯩꯅ ꯑꯍꯜꯒꯤ ꯏꯃꯨꯡ ꯑꯁꯤꯒꯤ ꯃꯤ ꯑꯃꯠꯇ ꯐꯦ ꯂꯥꯎꯍꯟꯗꯅ ꯃꯥꯒꯤ ꯃꯈꯥꯗ ꯊꯛ ꯈꯥ ꯅꯥꯏꯅ ꯊꯝꯗꯨꯅ ꯂꯥꯛꯏꯕꯅꯤ ꯃꯥꯒꯤ ꯋꯥꯅ ꯏꯃꯨꯡ ꯑꯁꯤꯒꯤ ꯑꯔꯣꯏꯕꯅꯤ ꯃꯁꯤ ꯈꯪꯗꯨꯅ ꯊꯣꯏꯕꯅꯁꯨ ꯃꯃꯥ ꯃꯄꯥꯗ ꯋꯥꯐꯝ ꯑꯗꯨ ꯈꯪꯍꯟꯗꯕꯅꯤ ꯑꯗꯨꯕꯨ ꯀꯌꯥꯝ ꯀꯨꯏꯅ ꯈꯪꯍꯟꯗꯕ ꯉꯝꯒꯅꯤ ꯊꯣꯏꯕ ꯑꯃꯗꯤ ꯂꯩꯃ ꯃꯈꯥ ꯇꯥꯅ ꯋꯥꯔꯤ ꯀꯌꯥ ꯑꯃ ꯁꯥꯟꯅꯅꯤꯡꯂꯤ ꯑꯗꯨꯕꯨ ꯉꯥꯡꯂꯛꯄ ꯇꯥꯔꯦ ꯍꯥꯏꯗꯨꯅ ꯃꯊꯃꯣꯏꯁꯤꯡ ꯑꯗꯨ ꯐꯥꯖꯤꯟꯗꯨꯅ ꯂꯩꯅꯔꯦ ꯃꯈꯥ ꯑꯃꯨꯛ ꯇꯥꯅꯔꯨꯗ꯭ꯔꯤ ꯊꯣꯏꯕ ꯆꯥꯛ ꯆꯥꯗꯅ ꯇꯨꯝꯒꯦ ꯇꯧꯏ ꯂꯩꯃꯅ ꯆꯥꯛ ꯆꯥꯕꯤꯈꯣ ꯑꯩ ꯆꯥꯛ ꯂꯧꯔꯨꯈꯤꯒꯦ ꯂꯧꯔꯨꯅꯨ ꯑꯩ ꯆꯥꯔꯣꯏ ꯑꯁꯤ ꯍꯥꯏꯔꯒ ꯃꯥꯒꯤ ꯇꯨꯝꯐꯝ ꯁꯦꯝꯗꯨꯅ ꯇꯨꯝꯈ꯭ꯔꯦ ꯂꯩꯃ ꯉꯥꯏꯍꯥꯛ ꯐꯝꯂꯝꯂꯒ ꯍꯤꯞꯊꯈꯤꯕ ꯈꯪꯍꯧꯗꯦ ꯂꯩꯃ ꯉꯁꯤꯗꯤ ꯉꯟꯅ ꯍꯧꯒꯠꯂꯤ ꯊꯣꯏꯕꯅ ꯍꯧꯒꯠꯂꯛꯄꯗ ꯂꯩꯔꯝꯗ꯭ꯔꯦ ꯊꯣꯏꯕ ꯂꯩꯃ ꯂꯩꯔꯝꯗꯕ ꯑꯗꯨꯗ ꯆꯠꯈ꯭ꯔꯕ꯭ꯔꯥ ꯍꯥꯏꯅ ꯉꯥꯏꯍꯥꯛꯇꯤ ꯄꯥꯈꯠꯂꯛꯏ ꯀꯥꯏ ꯆꯠꯈ꯭ꯔꯖꯥꯠꯅꯣ ꯑꯁꯨꯛ ꯉꯟꯅ ꯊꯣꯏꯕ ꯉꯥꯏꯍꯥꯛꯇꯤ ꯑꯀꯣꯏꯕ ꯑꯗꯨꯗ ꯀꯣꯏꯊꯤ ꯊꯤ ꯊꯣꯏꯕ ꯐꯤꯌꯥꯡꯀꯣꯛ ꯌꯥꯜꯂꯤꯕ ꯀꯥꯆꯤꯟ ꯑꯗꯨꯗ ꯆꯪꯗꯨꯅ ꯌꯦꯡꯂꯤꯉꯩ ꯂꯩꯃ ꯑꯗꯨ ꯆꯪꯂꯛꯏ ꯂꯩꯃ ꯃꯥꯁꯨ ꯀꯧꯗꯦ ꯈꯧꯗꯦꯝꯂꯛꯏ ꯊꯣꯏꯕ ꯂꯩꯃ ꯆꯪꯂꯛꯄ ꯑꯗꯨꯗ ꯈꯪꯉꯤ ꯊꯣꯏꯕ ꯎꯠꯊꯣꯛꯇꯦ ꯂꯩꯃ ꯇꯥꯅꯅꯕ ꯑꯩꯒꯤ ꯐꯨꯔꯤꯠꯇꯨꯕꯨ ꯂꯩꯃ ꯃꯥꯗꯤ ꯈꯪꯖꯕ ꯅꯠꯇꯦ ꯑꯗꯨꯅ ꯀꯔꯝꯕ ꯐꯨꯔꯤꯠꯅꯣ ꯐꯨꯔꯤꯠꯁꯤꯡꯗꯤ ꯁꯤꯗ ꯂꯣꯏꯅ ꯌꯥꯜꯂꯤ
Thoiba furit thizane. Magi khagi machugi furit adu yanduna lairibadu tablauraga lisinduna thoki hoi mai hairamdana. Thoiba laima mabu nungsiribani. Karigu nungsiroi. Nungsiba haiba adu mapok ngaida khanglakpa natte. Laima magi mafamda pumnamak pikrabani. Adugi mathakta nungsiba machagi mamani. Sajau mangolda cha thaktuna lay. Thoiba chalanaba thorakpa aduda mukhi tanarai aduga. Ngai khoni nangbo chaksu chadi. Kona tapna chalo. Ima dum thilo. Sajau machada ki hanbagi khonfamda yamna chinglemna. Ngai khonu pa macha. Thoiba chalambadu leptuna kari hairakpa haina ngai duna lay. Ngarangsu chak chade hai. Kari gino. Sum chaningraduna. Aduga thengna di kari gi hanjala iba. Yadaduna kari gi yadaba. Thoiba khumde sajau amukso. Nang laymanai haibasi khangba natra. Oh, khangi. Khanglaga kari gi adumna tawri. Mado ipana yadi. Aina yadaba imung asida amata tawba yara. Aina hinglingai hotnariba pumba nakhoi gi ngaktani. Nakhoina aina haiba ase yagadabani. Asuk kuina leirakpa ase namaga aiga wa kana ngangnaba nang takrabra. Thoiba khumde amuksu sajauna taksilai. Khumune ipana hairibase. Thoiba khumda yadra khumna. Takide. Madu khangna chalo. Chumi. Nupi haibase. Mathamoi yamna pikpa jiba amani. Nupina lam panghen henbasu yade. Hendanaba ngallingaida warak hogadabani. Thoiba matang chari khanduna. Maduni babong aina tawjabasu. Khara phagadra haina thoiba khumloi. Sajau maraibak adu sukchinduna. Kari. Aigi imongna kari taw. Mukhina mateng pangsilai. Hayo hayo. Nang pabungna hanglingai asida nangna hainingbasing ado loina haihoro. Thoiba parabasu phatrabasu magi nupini. Aduna mapa ojarabasu phajadaba wafam adu haidok chaningde. Thoiba mapana sankalakhiba tare khanduna khara phinglapna. Babo kona sanarase tapna. Ai athuba malairi. Ase hairamlaga thoiba thuna praprap chatkre anido khamba ngamda yengduna leihore mukhina. Mase yenguni mase. Karino ma itaw tawri mase. Phare phare nathau tawru. Ai kona tapna hanglagi. Somda Bimola thabagi da lai. Thaba phi suduna leirami. Thaba phi suri bro. Haima inomja kai leiregi lakthokdana lai sibo. Thaba makhut hamduna mora amapi. Nangbu thaba kayam chillabrai mi akhoi daga amta lakhidri sibo. Inomja angang machaga chenbasida ngakta phawba sangdri. Mani adubudi. Sangba kanda kharadi laune noibo. Laima hek jakhibadagi imungdo pukchik chikre. Haima laima hairaga laima di yam nungainabu lei haina taine. Bimola mai thong maka lamna. Hauju phawbagi budi lairiye. Masasu wai sangdri. Tha mapalgi chapu uyan thinbagi nangsu yawgadabani ko. Sanglaktiga haiba yaroi. Ise phareda kaidaw yawdani ge changibo. Aidi adumna tawrakani bu thazarudi. Luhongamdaida tawnakhriba mayamaduga. Aduni bema matamna adum purakpa masana tabani. Magi haibado laklabadi chenduna yaba nate. Thaba khara nungaitana. Adubu indomja ningthemdi mapaga sutok thokidre na tai. Bimola saurapna. Hera magi waga palakanu. Thoki thoktasan. Mana nupa thoktadana natro si yoribase. Mana pamnabadi kaidubagi laudri. Haujik khaktada. Tosi mai wasi. Yengoi indomja chalage. Chak thongugadabasu leiri. Nangsune phisu hauro. Indomja pawsi tamning mandana. Lambi thoina changlaklibani. Indomja chaliko. Thaba hoi haiduna leihawi adubu ningthem magi mihuldi. Thaba masu hulli. Laima imungi thabak loiduna chak thongnanaba haiduna langi mukhina. Bema nangbu chak thongage haibro. Hoi ma ngambu ngamgadawribrane. Ngamnida ngasidi khara phari. Phare. Amado chaksu chakhide. Ngarangsu chade hai ngana thongbiro. Ima injangdi kai thonguge. Se mairense ima semake. Madine mairensu yam pamjaban. Si hoine hekta thongasi. Mukhi mamauge insang adu sembiramnaga. Loisalo. Imane chai tharukhige.
Laima thoibagi chak adu ningthina sembire. Makubusu chak pijakre. Mukhi mamauda. Napi hongdoribro honguro. Ima loisalamage. Thilunaba. Ima na dum thinbiruro. Ai chairibase loisalamage. Hai. Karino ne noiba. Saunabaga yaubraba. Nangsu ire leithoisibo. Saunadede ima. Ai nungsa maraksida chatpado tanduna tawbani. Ima chingnayna khoigisi. Mawong ama mali. Tawnu matang jade. Laima khumde magi mathau adum tawi mukhina. Phare. Ngasidi ima chatlurage. Adugane sauna laknabaga oirabadi irena na hainu. Nang pabung tarabadi mai thokani ko. Mukhi machagi chakpuduna chatki thoiba nga machinjak thaduna leiram. Mukhi macha tananaba. Hai, thoiba. Lao. Ima, lae. Ish, sakreda awoiba mi siba tare asuk sabusidi. Thoiba makuta taithok na changlai aduga. Ima, kainjang no. Maire ne. Laimana hauna thongkrajani. Ima suphane yamna chare. Thoiba, laima palakpa duda awaba khanghen henjinbagum tawi. Thoiba hainingdana. Imana thongdraba. Asi haraga chaktu tanna chare mukhina. Ima ibungo. Nakhoibu saunabra imi. Laimasu inung nungaitana ui. Thoiba, kalak penna sauningba amaga yauna. Mana tawsabana mana phangbani. Hai, karino ne masibo adumna haiba haunabro. Tawganu ne noibo. Kari maramgi saunarino. Ima, chaksing ata chagigeba. Thoibagi sauba matawa duda mukhi makhata rudre. Ho, charo. Thoiba chaktu fana yam chakre. Ngarang dagi ka charak tabaga mana pamjaba injanga oire thoiba makut hamlai. Mukhi machada khangningna. Karigi saunarino. Thoiba nungai taba khonphamda. Ima, aigi luhongbase kanana haudorakun. Nache thabana haudorakpane kaidaure. Kuire, aina haibabudi. Ima, iche thaba suklak lakhidraba. Lakhidre, mayumdasu lakrabra khangde. Adubu kaidauraki. Aikhoidasu changakhidre. Changoi. Mara leiraba midi mapugi manakta changoi. Ima thoiba. Ichabu kaidauraki mi. Ima, miyoiba haibase. Thazaba haiba lipunaduna punduna laibani. Karigumba lipunadu komtharaklabadi leinaramliba mari adusu nongmagi komtharai. Tawbagidi aina lankiba ngактani. Kanadasu warofam thokte. Aigi oigadoriba pota mibu thazaruduna aina harau lauzarubagi phangliba chainani. Mukhi machagi ningamdaba mataw aduda pakhalai. Imai thoiba, icha kaidaure. Ima da sengna hai. Ichagi kari pendaba leirage. Ima khoina hek poklakpadagi ima khoina haibata yadana lai. Ngasisu yari. Adubu aiga punsigi leminagadaba misak khanba matangda ima ipagi wasu nathaiba tarami. Isana aigi khudajaba misak aduga chatminagadaba oirami. Nang laimabu pamde nushiba ngamde sira. Madu yade ima ibumo adugi matam henkre. Haujikti pumnamak magini. Magi khuji khada nangi senglaba I naupuduna leiribani. Ima, ai mabu nushirami. Ima khoina su mabu nushi. Pumnamakna mabu thazai. Pukchel tingna mabu loine. Adubu mana de madu khangde. Aikhoi khwaibu mana miname utchai. Aikhoina da mabu nushibani. Karino ne thoibana na mari makhong samnadaba wa mayam ama ngangibadu. Ima da mayek singna hayo. Ima, leimasai. Ai leina mana hana nushinaramba nupaduga une. Ma nupaduga kawba ngamde. Mukhi mathabak yairaga. Imai pima. Nang wadu kanana hairei. Hayo, kanana tamake. Kanana su haide. Kanana su tamnakte. Aigi imisina urabani. Karino ne thoiba nangbo. Nongmata mapal thokjaba imausu nate. Karamba matamda mana adumna tawribano. Magi nushinaramba nupi leirambadi yai. Aduga unabadi unaram loine nangbo imana mabu thazaine. Nakhoi khwaina mabu thazaram. Maduna mana tawba pumba aikhoina fatana mataloba ngamdabani. Phana da thazaduna da khanbani. Adubu madi aikhoina khaliba asigi wangmada loina taw. Chairawa numitki unariba nupa ado
maga khangnarambo nupani ima. Ai ima Bimolabusu warab. Makoina aibusu minami. Aduk nungsibado kari maram laiduna makoina aingonda laima masana yadana namdana luhongnuto. Wahang asigi pakhum ai ngasidi thiri. Thoiba ngahan makai omduna lairamba awaba pumba mamada ngasidi mahausagum loina haidorai tamthorai. Mukhi matha sana. Loiridana sidi. Wasidi yamna luramena. Ima, ai mikuputa yumduda lainindi. Ai laima busu thazaba ngamdri. Imagi bunga madu yade. Magi khandrabasu isu adugi khangadabani. Nangi amadi sagai asigi ahanba isuni. Ima phatanungda thokhaningde. Ai ichabudi nungshi aduna ai mangda kaishu haidi. Ichaduna he khongdarakpaga mayumsida leiba yaroi. Hai yade. Mado adumna khanba haunade. Mama yaudana macha karamna yokani. Yumda punna karino haiba khanakisi. Magide apamba aningba malairamani. Aduna oini. Aigi imobu thazai aina. Mabu adu hakna lana sulogumsi. Thoiba mamagi mangduna mathamoy adu themjinjaduna maithong adu imak makna lukthaduna lairi. Imagi thoiba chalo. Nangi tawgadabado tawzaruru. Thoina khanjilunu. Karino haibado khanasi. Ngasu phagadawriba natra. Hoima. Loisalo. Adudi ngadu lawba laknanaba paw hairurasi. Imasu kaithildagi pochai khara leigi. Magi thabak makha chathaki. Mukhi mathanta. Is. Sinanidana naha makai imung aduda. Chaktaba mayama omduna leiramliba asidi. Laimanabo. Madu hektarungadrane. Aidi thazade. Chumi. Numit ado. Yamna khanakhibani. Bimola machabu yamna ngangkhibani. Mukhi mathanta mawang khanjarai adubu. Pana haiduna suma laimabu thazari. Thoiba thabak loiduna mama macha numit nemtharakpa aduda kaithal tamlai. Mukhi. Ngagi pausu piba loiraduna. Insang na piyon phamda changlai. Champuti mapod insang kaya ama lairi. Hairayon phamaduda amuk changlai. Ima. Angur se kilo amta pipiro. Mukhi mamawgi phana yamna lairai. Thoiba lairiba adu laimagini haiba khangi. Thoiba mamada saurapna. Ima. Yare. Asuk yamnabu. Hai. Tumilay. Mamagi nate. Isugini. Mukhi hai haiba zatuma loina laire haiba yare. Anidu mayumda halai laima sandyagi duk thaba loirami. Mukhi imung adu hek changbaga laimagi duk manamna waruba pumba itite khali. Mukhi machada phagadra haina. Sisi. Sipu sinkro. Aduga ne. Chak thongnanaba lao hayu. Thoiba wa ngangde. Mamana piramliba haising adu paiduna changai. Laima chak thongnanaba haiduna mafi hongduna lairami. Thoiba laimada. Asawba khonphamda hai adu huplauna thadai aduga. Se. Imana lairakpani. Haiduka aduda ichai na tari. Laima thoibada tapna. Ningthina thamba yabadubu. Ningthina yam thama ningbro. Laibira ise naraibak tu pharabani. Nathibong yam chaw. Aduga lila sanam. Imung asida. Thoiba nongmata ngangdaba nganglakani khaludaba athiba khonphamda laimabu chairei. Laima masumini asawba haibadu phawi. Thoibagi wahaidu laima taba nungaisade laima thoibada khara saurapna amadi kapna machina du thak nikpa makai. Asawba duga loinana. Ta thoiba. Ai khangyauna khangbani. Aina kayam kuina khangko haibanu. Asi hairaga laima mapidu atat akham laitana chentharai wasu makhatana haiba ngamjakhidri. Thoiba laimagi manakta changsilai aduga. Pumnamak nangna thokhanjabani. Ai hojiksu hai. Nang sunung nushide. Aduna ai nangbu uba khudingi asawba dum helai. Mase nang khangna chalo. Nasagi narani khana. Mukhi chakhumdagi laimabu kawrai. Laima! Laone nangbo chakse thengkhiba tare ni he. Thoiba sauna thoki laima yengtharubada haising adu ichai duna tari. Laima mathanta. Mani. Aigi irali. Iral nang mapot pharabi. Wasu. Kapcho. Mara lairabi nangdi. Kapchaban pakche. Khangge isu. Aina ngamliba makai. Iral adugi dandini khan. Nangna piba chaina khuding harauna lauge ai. Pumnamak aina sinjabani. Adubu ta thoiba. Thamoy asida lairamliba nungshiba pumba. Nangna kawhanduna. Nangbu mahut sinkhibani. Ay nangonda aranba
ꯃꯤꯅꯝꯕ ꯑꯝꯇ ꯇꯧꯈꯤꯗꯤꯌꯦ ꯃꯨꯈꯤ ꯂꯩꯃ ꯁꯨꯛꯂꯥꯛ ꯂꯥꯛꯇꯕ ꯑꯗꯨꯗ ꯊꯣꯏꯕꯒꯤ ꯃꯇꯧ ꯑꯗꯨꯗ ꯅꯨꯡꯁꯥ ꯊꯤꯔꯗꯨꯅ ꯂꯥꯛꯏ ꯂꯩ ꯃꯍꯩ ꯑꯗꯨ ꯆꯩꯈꯥꯏꯔꯗꯨꯅ ꯀꯞꯂꯒ ꯂꯩꯔꯝꯕ ꯑꯗꯨꯗ ꯄꯥꯈꯠꯅ ꯕꯦꯃꯥ ꯏꯃꯧ ꯀꯩꯗꯧꯔꯦ ꯀꯔꯤꯒꯤ ꯀꯞꯂꯤꯕꯅꯣ ꯊꯣꯏꯕꯅ ꯀꯔꯤ ꯍꯥꯏꯔꯝꯃꯤ ꯂꯩꯃ ꯃꯅꯦꯝꯗ ꯆꯦꯠꯅ ꯀꯣꯟꯁꯤꯜꯂꯛꯏ ꯑꯗꯨꯒ ꯄꯦꯟꯅ ꯀꯞꯆꯔꯛꯏ ꯃꯨꯈꯤ ꯃꯃꯧꯒꯤ ꯃꯁꯝ ꯑꯗꯨꯗ ꯅꯥꯟꯕꯤꯗꯨꯅ ꯁꯦ ꯀꯔꯤꯒꯤ ꯏꯃꯧꯅ ꯀꯞꯂꯤ ꯏꯃꯥꯗ ꯍꯥꯏꯌꯨ ꯏꯃꯧꯒꯤ ꯄꯦꯟꯗꯕꯁꯤꯡ ꯑꯗꯣ ꯏꯃꯥꯗ ꯇꯝꯃꯨ ꯏꯃꯥ ꯑꯁꯤ ꯍꯥꯏꯔꯒ ꯋꯥꯗꯤ ꯉꯥꯡꯗ ꯍꯦꯟꯅ ꯍꯦꯟꯅ ꯀꯞꯂꯛꯏ ꯁꯦ ꯑꯝꯇ ꯇꯣꯛꯎꯁꯦ ꯅꯁꯥꯗꯣ ꯌꯥꯔꯔꯣꯏ ꯏꯃꯥꯒꯅꯦ ꯀꯣꯟꯅ ꯇꯞꯅ ꯈꯟꯅꯔꯁꯤ ꯃꯨꯈꯤ ꯃꯃꯧꯕꯨ ꯊꯦꯝꯖꯤꯟꯕꯤ ꯃꯨꯈꯤ ꯃꯥꯁꯨ ꯑꯅꯤ ꯑꯁꯤꯒꯤ ꯃꯇꯧꯗ ꯃꯊꯥ ꯁꯥꯔꯦ ꯍꯥꯏꯗꯣꯛꯂꯨꯕꯁꯨ ꯐꯖꯕ ꯋꯥ ꯅꯠꯇꯦ ꯈꯟꯅ ꯀꯔꯝꯅ ꯁꯟꯇꯥꯏꯅꯁꯤꯒꯤ ꯈꯟꯕꯗ ꯑꯋꯥꯕ ꯑꯃ ꯑꯣꯏꯔꯦ ꯊꯣꯏꯕꯁꯨ ꯄꯦꯟꯗꯕ ꯁꯥꯎꯅꯤꯡꯕ ꯃꯌꯥꯝ ꯑꯗꯨ ꯅꯣꯡꯃ ꯅꯣꯡꯃꯒꯤ ꯍꯦꯟꯒꯠꯂꯛꯏ ꯍꯧꯈ꯭ꯔꯒ ꯀꯥꯎꯈꯤꯒꯗ꯭ꯔꯥ ꯍꯥꯏꯅ ꯂꯩꯃꯅ ꯇꯧꯈꯤꯕ ꯄꯨꯝꯕ ꯈꯜꯂꯨꯔꯒ ꯆꯥꯛꯄ ꯍꯦꯜꯂꯛꯏ ꯀꯌꯥꯗ ꯃꯥꯅ ꯊꯥꯖꯈꯤꯕ ꯅꯨꯡꯁꯤꯖꯈꯤꯕ ꯂꯩꯃꯕꯨ ꯅꯤꯡꯊꯦꯝ ꯃꯃꯥꯅ ꯀꯩꯊꯦꯜ ꯆꯠꯂꯨ ꯍꯥꯏꯗꯨꯅ ꯁꯥꯏꯀꯜ ꯑꯃꯒ ꯊꯣꯛꯂꯛꯏ ꯅꯤꯡꯊꯦꯝ ꯂꯩꯃ ꯃꯈꯣꯏ ꯑꯅꯤ ꯎꯅꯈꯤꯕ ꯎ ꯄꯥꯝꯕꯤ ꯄꯨꯈ꯭ꯔꯤ ꯃꯄꯥꯜ ꯄꯨꯝꯅꯃꯛ ꯉꯁꯤꯗꯤ ꯃꯥꯕꯨ ꯈꯨꯠꯂꯥꯝ ꯇꯣꯏꯅ ꯀꯧꯔꯕꯒꯨꯝ ꯎꯔꯦ ꯎꯔꯨꯕ ꯈꯨꯗꯤꯡ ꯂꯩꯃ ꯃꯥꯕꯨ ꯅꯤꯡꯁꯤꯡꯅꯕ ꯃꯆꯥꯛ ꯑꯣꯏꯔꯦ ꯅꯤꯡꯊꯦꯝ ꯁꯥꯏꯀꯜ ꯑꯗꯨ ꯉꯥꯏꯍꯥꯛ ꯈꯥꯝꯗꯨꯅ ꯂꯩ ꯂꯩꯃ ꯅꯤꯡꯊꯦꯝꯗ ꯅꯤꯡꯉꯥꯏ ꯇꯧꯔꯛꯏ ꯌꯥꯝꯕ ꯅꯣꯡꯃꯇꯁꯨ ꯑꯩꯕꯨ ꯀꯣꯏꯕ ꯄꯨꯕꯤꯌꯨ ꯃꯐꯝꯁꯦ ꯅꯠꯇꯕ ꯖꯒꯥ ꯑꯝꯇ ꯄꯨꯕꯤꯌꯨ ꯀꯩꯗꯧꯔꯒꯦ ꯀꯔꯤ ꯈꯪꯗꯅ ꯀꯩꯗꯧ ꯆꯠꯅꯤꯡꯉꯤꯅꯣ ꯑꯉꯥꯡꯅ ꯃꯤꯗꯧꯅ ꯄꯪꯂꯩ ꯂꯩ ꯂꯩꯃ ꯁꯥꯎꯅ ꯂꯩꯊꯣꯛꯇꯨꯅ ꯂꯩꯈꯤ ꯅꯤꯡꯊꯦꯝ ꯃꯥꯅ ꯄꯥꯝꯖꯕꯁꯨ ꯃꯁꯤꯅꯤ ꯂꯩꯃꯅ ꯁꯥꯎꯗꯨꯅ ꯂꯩꯈꯤꯕ ꯃꯉꯣꯟꯗꯗꯤ ꯀꯌꯥꯗ ꯅꯨꯡꯉꯥꯏꯖꯕ ꯂꯩꯃꯕꯨ ꯀꯌꯥꯒꯤ ꯃꯇꯤꯛ ꯅꯨꯡꯁꯤꯖꯩ ꯅꯤꯡꯊꯦꯝ ꯅꯣꯛꯃꯤ ꯇꯧꯗꯨꯅ ꯅꯁꯛꯅꯤꯅ ꯏꯊꯤ ꯌꯦꯛꯊꯤꯒꯩ ꯁꯨꯛꯇꯣꯔꯛꯀꯅꯨ ꯌꯦꯡꯅꯤꯡꯗꯦ ꯑꯊꯤꯕ ꯑꯩꯕꯨꯗꯤ ꯀꯩꯗꯧꯕꯩ ꯀꯣꯏꯔꯤꯕ ꯅꯪꯅ ꯑꯩꯕꯨ ꯊꯧ ꯌꯥꯝ ꯁꯥꯗꯦ ꯑꯇꯣꯞꯄ ꯅꯨꯄꯥꯅ ꯃꯥꯏꯅ ꯂꯧꯖꯈꯤꯁꯅꯤ ꯋꯥꯍꯩ ꯑꯗꯨꯗ ꯅꯤꯡꯊꯦꯝ ꯅꯨꯡꯁꯥ ꯊꯤꯖꯔꯛꯏ ꯑꯗꯨꯕꯨ ꯎꯠꯊꯣꯛꯇꯦ ꯃꯁꯤꯅ ꯅꯤꯡꯊꯦꯝꯒꯤ ꯃꯒꯨꯜꯅꯤ ꯅꯤꯡꯊꯦꯝ ꯑꯃꯨꯛꯁꯨ ꯎꯁꯤꯠꯇꯅ ꯅꯣꯛꯇꯨꯅ ꯅꯪꯕꯣ ꯅꯪꯕꯨ ꯀꯅꯥ ꯂꯧꯕꯤꯗꯣꯏꯕ ꯅꯁꯛ ꯈꯨꯊꯤꯗꯨꯒ ꯌꯥꯝꯕꯣ ꯅꯪ ꯑꯩꯕꯨ ꯌꯥꯝ ꯁꯥꯎꯍꯜꯂꯦ ꯑꯁꯤ ꯍꯥꯏꯔꯒ ꯂꯩꯃ ꯅꯤꯡꯊꯦꯝꯒꯤ ꯃꯁꯝ ꯑꯗꯨ ꯐꯣꯏꯔꯛꯏ ꯅꯤꯡꯊꯦꯝ ꯅꯣꯛꯇꯨꯅ ꯍꯥꯏ ꯊꯥꯗꯣꯛꯑꯝꯃꯤ ꯅꯪꯕꯣ ꯃꯤꯅ ꯂꯩꯁꯥꯕꯤ ꯑꯐꯥꯎꯕꯤꯅꯦꯅ ꯍꯥꯏꯅꯈꯤꯕ ꯇꯥꯔꯦ ꯂꯩꯃ ꯊꯥꯗꯣꯛꯏ ꯑꯗꯨꯒ ꯈ꯭ꯋꯥꯡ ꯃꯦꯠꯇꯨꯅ ꯍꯥꯏꯒꯦ ꯍꯥꯏꯁꯅꯨ ꯅꯨꯡꯁꯤꯗꯤꯆꯣ ꯅꯪ ꯍꯌꯦꯡꯈꯩ ꯂꯥꯛꯀꯅꯨ ꯑꯁꯤ ꯍꯥꯏꯔꯝꯂꯒ ꯂꯩꯃ ꯁꯥꯎꯅ ꯆꯪꯈꯤ ꯅꯤꯡꯊꯦꯝ ꯅꯣꯛꯇꯨꯅ ꯍꯩ ꯂꯥꯛꯈꯨꯅꯦ ꯐꯥꯒꯤ ꯇꯧꯕꯅꯦ ꯂꯩꯍꯧꯔꯣ ꯅꯊꯟꯇ ꯑꯩ ꯆꯠꯂꯦ ꯂꯩꯃ ꯁꯥꯎꯅ ꯆꯪꯈꯤ ꯅꯤꯡꯊꯦꯝ ꯅꯣꯛꯇꯨꯅ ꯂꯩꯍꯧꯏ ꯃꯁꯤꯅꯤ ꯅꯤꯡꯊꯦꯝꯅ ꯃꯇꯝ ꯄꯨꯝꯕꯗ ꯂꯩꯃ ꯃꯥꯕꯨ ꯁꯥꯎꯍꯟꯗꯨꯅ ꯃꯥꯒꯤ ꯅꯨꯡꯉꯥꯏꯔꯕ ꯀꯨꯝꯍꯩ ꯑꯣꯏꯔꯤꯕ ꯁꯥꯟꯅꯔꯤꯕ ꯂꯩꯃꯒꯤ ꯀꯨꯝꯍꯩ ꯅꯤꯡꯊꯦꯝ ꯋꯥꯈꯜ ꯇꯥꯔꯞꯅ ꯃꯄꯤ ꯇꯥꯗꯨꯅ ꯂꯩꯔꯝꯃꯤ ꯅꯤꯡꯊꯦꯝ ꯃꯄꯤꯗꯨ ꯇꯩꯊꯣꯛꯆꯩ ꯑꯗꯨꯒ ꯁꯥꯏꯀꯜ ꯑꯗꯨ ꯑꯃꯨꯛ ꯊꯧꯕ ꯍꯧꯔꯛꯏ ꯊꯦꯡꯅꯔꯨꯔꯤꯕ ꯃꯐꯝ ꯈꯨꯗꯤꯡ ꯂꯩꯃ ꯃꯥꯒꯤ ꯂꯩꯅꯝ ꯆꯨꯗꯨꯅ ꯂꯩꯍꯧꯕꯒꯨꯝ ꯐꯥꯎꯔꯤ ꯉꯁꯤꯁꯨ ꯅꯤꯡꯊꯦꯝ ꯂꯩꯅꯝ ꯃꯔꯛ ꯑꯁꯤꯗ ꯃꯊꯟꯇ ꯃꯗꯣꯝ ꯂꯦꯞꯆꯍꯧꯔꯤ ꯕꯤꯃꯣꯂꯥ ꯃꯥꯒꯤ ꯅꯨꯄꯥꯗ ꯆꯥꯛ ꯆꯥꯅ ꯃꯣꯏ ꯄꯥꯕꯣ ꯏꯆꯥꯏ ꯃꯅꯥꯛꯇ ꯑꯝꯇ ꯆꯠꯂꯨꯁꯤ ꯀꯩꯗꯧꯒꯦ ꯀꯌꯥꯗꯤ ꯀꯨꯏꯔꯦ ꯃꯥꯅ ꯂꯥꯛꯄ ꯈꯛꯇꯅꯤ ꯑꯩꯈꯣꯏꯅꯗꯤ ꯅꯣꯡꯃꯇ ꯆꯠꯄꯤꯔꯨꯗꯦ ꯏꯆꯥꯗꯣ ꯆꯠꯁꯤ ꯍꯌꯦꯡꯅ ꯀꯩꯅꯣꯝꯃ ꯍꯦꯛꯇ ꯆꯠꯂꯨꯔꯁꯤ ꯑꯗꯨꯅꯤꯗꯅ ꯏꯆꯥꯗꯣ ꯅꯨꯡꯁꯤꯅꯦ ꯅꯨꯡꯁꯤꯅꯤꯅ ꯀꯩꯅꯣꯗ ꯋꯥ ꯉꯥꯡꯕꯗ ꯀꯣꯆꯤ ꯀꯣꯔꯥꯡ ꯀꯣꯠꯇꯅ ꯉꯥꯡꯉꯤꯁꯤꯕꯨ ꯀꯔꯤꯒꯤꯅꯣ ꯍꯩꯃꯥ ꯅꯪꯕꯨ ꯅꯕꯨꯛꯇꯣ ꯑꯐꯕ ꯑꯝꯇ ꯈꯟꯗ꯭ꯔꯕ ꯍꯥꯏꯃꯤ ꯍꯣ ꯌꯥꯔꯦ ꯈꯜꯂꯦ ꯑꯩ ꯂꯣꯏꯅ ꯈꯜꯂꯦ ꯊꯣꯏꯕ ꯅꯨꯡꯗꯥꯡ ꯊꯦꯡꯅ ꯍꯜꯂꯛꯄ ꯑꯁꯤ ꯇꯣꯏꯅ ꯇꯧꯔꯦ ꯃꯨꯈꯤ ꯃꯥꯁꯨ ꯃꯆꯥꯅ ꯑꯁꯨꯝꯅ ꯇꯧꯔꯛꯄ ꯑꯁꯤ ꯁꯥꯎꯅꯤꯡꯂꯛꯏ ꯂꯩꯃ ꯃꯥꯅ ꯊꯣꯛꯍꯟꯕꯅꯤ ꯍꯥꯏꯅ ꯄꯨꯝꯅꯃꯛ ꯈꯜꯂꯛꯏ ꯂꯩꯃ ꯇꯨꯝꯗꯦ ꯊꯣꯏꯕꯕꯨ ꯉꯥꯏꯗꯨꯅ ꯂꯩ ꯃꯨꯈꯤ ꯆꯪꯂꯛꯇꯨꯅ ꯊꯣꯏꯕ ꯍꯜꯂꯛꯇ꯭ꯔꯤꯕ꯭ꯔꯥ ꯍꯣꯏ ꯃꯥ ꯀꯗꯥꯏ ꯆꯠꯀꯅꯤ ꯍꯥꯏꯔꯝꯃꯤ ꯀꯗꯥꯏꯗꯁꯨ ꯍꯥꯏꯔꯝꯃꯤ ꯐꯥꯝꯗ ꯆꯠꯄꯗꯣ ꯑꯗꯨ ꯈꯛꯇꯅꯤ ꯃꯨꯈꯤ ꯁꯥꯎꯔꯞꯅ ꯅꯪꯁꯨ ꯅꯨꯄꯥꯅ ꯍꯣꯡꯂꯛꯂꯤꯕ ꯃꯑꯣꯡ ꯑꯁꯦ ꯀꯔꯤꯅꯣ ꯍꯥꯏꯕ ꯈꯜꯂꯨ ꯅꯨꯄꯥ ꯍꯥꯏꯕ ꯖꯥꯠꯁꯦ ꯅꯨꯄꯤ ꯑꯩꯈꯣꯏꯒꯤ ꯈꯨꯠꯇ ꯂꯣꯏꯅ ꯂꯩꯕꯅꯤ ꯂꯩꯁꯥꯔꯤꯉꯩꯒꯤ ꯋꯥꯔꯤ ꯃꯧ ꯑꯣꯏꯔꯕ ꯃꯇꯝ ꯐꯥꯎꯕ ꯇꯧꯕ ꯌꯥꯕ ꯅꯠꯇꯦ ꯃꯧ ꯍꯥꯏꯕꯁꯤꯗꯤ ꯌꯥꯝꯅ ꯍꯩꯅ ꯁꯤꯡꯅ ꯊꯥꯡꯒꯗꯕꯅꯤ ꯃꯨꯈꯤ ꯀꯣꯆꯤ ꯀꯣꯠꯂꯝꯗꯨꯅ ꯊꯨꯅ ꯑꯃꯨꯛ ꯆꯠꯈꯤ ꯂꯩꯃꯃꯥꯁꯨ ꯃꯁꯥꯅ ꯇꯧꯖꯔꯨꯕ ꯑꯗꯨꯅꯅꯤ ꯍꯥꯏꯅ ꯀꯔꯤꯁꯨ ꯈꯨꯝꯗ ꯂꯩꯍꯧꯏ ꯃꯄꯨꯔꯣꯏꯕꯅ ꯍꯥꯏꯕꯒꯤ ꯃꯊꯛꯇ ꯃꯥꯒꯤ ꯃꯤꯆꯪꯗꯗ ꯂꯩꯔꯝꯕ ꯃꯅꯦꯝ ꯐꯥꯎꯕ ꯌꯥꯎꯅ ꯆꯩꯅꯥ ꯄꯤꯕ ꯍꯧꯔꯛꯂꯦ ꯂꯩꯃ ꯊꯣꯏꯕ ꯉꯥꯏꯔꯝꯕꯗꯒꯤ ꯇꯨꯝꯊꯈꯤꯕ ꯈꯪꯍꯧꯗꯦ ꯐꯅ ꯊꯦꯡꯂꯦ ꯊꯣꯏꯕ ꯃꯄꯥꯟꯗꯒꯤ ꯊꯣꯡ ꯑꯗꯨ ꯊꯤꯜꯂꯛꯏ ꯊꯣꯡꯁꯦ ꯍꯥꯡꯉꯨ
Ima, Ima, thong hango. Noi kanam tadrabo. Thoiba phana yamna kauri mukhina phamungdagi. Oh, tare. Laima masu mikap thoklaktuna thuna thoklei aduga thong ado hangi. Thong hek hangbaga yunam ama khanghaudana namlei. Laima machina do khumduna. Manam sidi. Thoiba mama khoi takini haiduna makhut adu machinda thamduna. Shh. Langano. Asi hairaga thoiba makhong ado hairang turang tawduna magi kada changlei. Aduk yamna kaurido nanadu tadro. Kanai waka khalarege. Laima waka isu ngangdi. Thoiba furit adusu kanna lauthokna balaknari. Yunga monba aduna masa adu gyan mena ma ita tadraduna lauthokpa yadre. Laima na furit to lauthoke tawi. Thoiba laima gi makhut adu kanthoraklaga. Solokana. Engole solokana. Chalo. Nangi ambungi nakta. Laima thoiba na nomata tawdaba mawong amadi ningthemu palakpada mathamoy adu puba ngamdana kapjare. Nangaina nangi mita pidu ohalakano haibasi yadre natra. Chalo. Aigi nakta famakano. Aibu thamoy pandaba nungshiba khangdaba tahalakano. Laima kaptuna. Ta thoiba. Nangaibu nungshi aidaini. Aduga karigino. Aibu asigamna wahalise. Thoiba masu nungaibadi nate adubu mathamoy adu chakmanduna ingthagadra haina thakluba yuni. Nupa oibagi haunasa yuda tainaraga makoidi awaba kokani haina khanba asi makoigi haunasa oira male. Thoiba masu ngasidi tainarai. Thoiba mamitki mapi adu khamba yarakti. Tarakliba mapi adu taithoktuna. Nungshi. Yam nungshirami. Adubu ngasidi aigi asa thazaba thamoy pumnamak nangna machit thana thugaikri aduk nungshiraga karigi aigi nakta lai aibu nam thak tawri nakhoi nupi haibase asumna loina tawra ta thoiba ai kaisu aranba tawkiba leiti aina mikup khara suikiba aduki damakta nang aibu ngakpiba ngamaroidra ngakpiba karigi ngamdani adubu nupa aikhoigi thamoidi nakhoigumna tawdi phana thamoi chawdunasu masigi matang asida kanana su ngakpiba ngamna nupa oiba aikhoidi nakhoidagi karisu kalakti kaishu pamde nakhoina aikhoigi damak thamoi singna lepiba aigi damak khanbiba madu khakni nakhoigumna oizaba thide laima mathamoi adu phana kanna phajinaba hotnai adubu ngamde thoiba laimagi tarakliba mapi adu yengba ngamde thoiba amuksu tapna laimagi masa adu paiduna laima nangse aina khwaidagi nungsisakiba misak aduniko nang aigi thamoida chakliba machakse amukta muthalo thoiba tawfam khangda laimago amuk inthoi thoiba ngahak amuk tumin lei aduga amuksu yari chalo ai ngakta puthagi chuktaraba khuitharaba thamoi kananasu themjinba ngamna mahusakuna chalo ai ngakta puthagi nangi awabagumba nangi saktam ai uninde thoiba phamong aduda longna haithaki thoiba wakhal yamna khanba migumna mangoi hawi amu nupi masira makhoigi machan thoiba tasengna ngawri malai babu nungsiroi haiba sungamde adubu haukiba sing ado mabu tattana hehe otlari masi oira male nupa makhoigi machan jukiba sangkiba machu hongo ko o haiba yadaba thoiba ngahak leiraga thakliba yu adugi mathausu tawba haurakla male amuk phawa thaktabaga oire thoiba leiba ngamjaduna phamang aduda araiba makai otharai leima machil adu menduna ta thoiba leima ising kita biyo leima chenduna ising lauri mani makuta kini khanna leima kaya wana ahinga du hotnare thoiba chakhaw aduda yawba makai otharamnaga warabra khangdi amuk ningaidana tumkhre leima magi awuba mayam adu ubuda masu yawna ogadawri adubu kanana singbini mana hotnaba tabani ahingdu tumde tawriba mayam adu loisinjai leima nongalakadawri wabana loire masaga wai sangdre thoibagi manakta masu tasinduna tumjai yambo nangna aise karisu nushirabra nangna birai biriba leimase ngasiri yam wari
ꯌꯥꯝꯕꯣ ꯅꯪꯒꯤ ꯂꯩꯃꯁꯦ ꯅꯪꯒꯤ ꯅꯅꯥꯛꯇꯁꯨ ꯂꯥꯛꯄ ꯉꯝꯗ꯭ꯔꯤ ꯅꯪꯅꯁꯨ ꯑꯩꯕꯨ ꯂꯧꯕ ꯂꯥꯛꯇ꯭ꯔꯤ ꯊꯃꯣꯏꯁꯤꯅ ꯋꯥꯈꯜꯁꯤꯅ ꯌꯥꯝꯕꯨꯡꯒꯤ ꯅꯥꯛꯇ ꯆꯠꯀꯦ ꯍꯥꯏꯅ ꯇꯣꯏꯅ ꯅꯤꯡꯉꯥꯏ ꯇꯧꯋꯦ ꯌꯥꯝꯕꯨꯡꯕꯨ ꯑꯩꯅ ꯃꯤꯀꯨꯞ ꯑꯃꯠꯇ ꯀꯥꯎꯕ ꯂꯩꯇꯤꯌꯦ ꯌꯥꯝꯕꯨꯡꯒꯤ ꯅꯊꯥꯗ ꯅꯥꯎꯊꯤ ꯁꯥꯖꯔꯝꯕ ꯑꯩꯁꯦ ꯉꯁꯤꯗꯤ ꯃꯄꯨꯡ ꯃꯔꯩ ꯐꯥꯔꯦ ꯅꯉꯣꯟꯗ ꯑꯃꯨꯛ ꯍꯟꯅꯅꯤꯡꯉꯥꯏꯁꯨ ꯇꯧꯔꯔꯣꯏ ꯑꯗꯨꯕꯨ ꯌꯥꯝꯕꯨꯡꯒꯤ ꯊꯃꯣꯏ ꯑꯗꯨꯗ ꯀꯅꯥꯒꯤꯁꯨ ꯃꯃꯤ ꯇꯥꯍꯟꯗ ꯑꯩꯇꯕꯨ ꯅꯨꯡꯁꯤꯕꯤꯌꯨꯀꯣ ꯑꯩꯗꯤꯅꯦ ꯅꯪꯅ ꯑꯩꯕꯨ ꯃꯤꯔꯥꯏꯒꯅꯤ ꯍꯥꯏꯅ ꯌꯥꯝ ꯋꯥꯏꯌꯦ ꯑꯁꯤ ꯍꯥꯏꯔꯝꯂꯒ ꯂꯩꯃꯗꯨ ꯑꯋꯥꯡꯕ ꯆꯤꯡꯊꯛ ꯑꯃꯗ ꯀꯥꯈꯠꯈꯤ ꯅꯤꯡꯊꯦꯝ ꯂꯩꯃꯕꯨ ꯇꯥꯟꯅꯩ ꯑꯗꯨꯒ ꯂꯩꯃ ꯉꯥꯏꯈꯣ ꯑꯩꯒꯤ ꯋꯥꯁꯦ ꯑꯝꯇ ꯇꯥꯈꯣ ꯅꯤꯡꯊꯦꯝ ꯂꯩꯃꯕꯨ ꯀꯧꯕꯗ ꯃꯤꯀꯞ ꯊꯣꯛꯂꯛꯏ ꯃꯁꯥ ꯑꯗꯨ ꯍꯨꯃꯥꯡꯅ ꯄꯨꯝꯆꯣꯠ ꯆꯣꯠꯂꯤ ꯁꯅꯥꯍꯜ ꯃꯆꯥꯅ ꯂꯩꯃ ꯀꯧꯕ ꯑꯗꯨ ꯇꯥꯗꯨꯅ ꯄꯥꯈꯠꯅ ꯆꯦꯟꯁꯤꯜꯂꯛꯏ ꯑꯗꯨꯒ ꯅꯤꯡꯊꯦꯝ ꯏꯆꯥ ꯀꯩꯗꯧꯔꯦ ꯏꯁ ꯍꯨꯃꯥꯡꯅ ꯄꯨꯡꯂꯣꯏ ꯂꯣꯏꯔꯦꯗꯅ ꯏꯆꯥ ꯃꯪ ꯐꯠꯇꯕ ꯃꯪꯂꯨꯔꯕ ꯃꯥꯜꯂꯤ ꯅꯤꯡꯊꯦꯝ ꯃꯃꯥꯗ ꯀꯞꯇꯨꯅ ꯏꯃꯥ ꯂꯩꯃꯗꯨ ꯃꯪꯗ ꯂꯥꯛꯑꯝꯃꯤ ꯑꯩꯕꯨ ꯌꯥꯝ ꯋꯥꯔꯧꯅ ꯍꯥꯏꯔꯝꯃꯤ ꯃꯥꯕꯨ ꯀꯩꯗꯧꯕꯩ ꯍꯧꯔꯖꯥꯠꯅꯣ ꯁꯅꯥꯍꯜ ꯃꯥꯁꯨ ꯀꯞꯂꯛꯏ ꯃꯆꯥꯕꯨ ꯀꯟꯅ ꯀꯣꯟꯁꯤꯟꯖꯗꯨꯅ 이마기 닝템 낭부 칼로라노 ꯀꯩꯗꯧꯕꯒꯦ ꯅꯪ ꯃꯥꯕꯨ ꯀꯥꯎꯊꯣꯛꯄ ꯇꯝꯃꯨ ꯀꯩꯗꯧꯕꯒꯦ 이마 ꯑꯩ ꯍꯣꯠꯅꯔꯤ ꯑꯗꯨꯕꯨ ꯑꯩꯅ ꯃꯥꯕꯨ ꯀꯥꯎꯊꯣꯛꯈꯤꯅꯨ ꯅꯨꯡꯁꯤꯗꯨꯅ ꯑꯗꯨꯝ ꯂꯩꯌꯨ ꯍꯥꯏꯅ ꯑꯩꯒꯤ ꯊꯃꯣꯏ ꯑꯁꯤꯅ ꯋꯥꯈꯜꯁꯤꯗ ꯇꯠꯇꯅ ꯍꯥꯏꯔꯤ ꯅꯤꯡꯊꯦꯝ ꯃꯄꯤꯗꯨ ꯇꯩꯊꯣꯛꯏ ꯑꯗꯨꯒ ꯑꯃꯨꯛꯁꯨ 이마 ꯅꯪ ꯄꯦꯜꯂꯕ꯭ꯔꯥ ꯅꯆꯥꯒꯤ ꯄꯨꯟꯁꯤꯁꯦ ꯎꯔꯒ 이마ꯒꯤ ꯊꯃꯣꯏꯗꯨ ꯄꯦꯜꯂꯕ ꯅꯠꯇ꯭ꯔꯥ ꯁꯤꯅ ꯃꯄꯣꯛꯁꯤꯃꯒꯤ 이마ꯒꯤ ꯂꯃꯟ ꯁꯤꯡꯕ ꯍꯥꯏꯕꯗꯨ ꯑꯣꯏꯔꯒꯦ ꯃꯁꯤꯗꯒꯤ ꯍꯦꯟꯅ ꯅꯆꯥꯒꯤ ꯅꯐꯝꯗꯒꯤ ꯀꯔꯤꯁꯨ ꯍꯥꯏꯔꯅꯨ 이마ꯒꯤ ꯅꯤꯡꯊꯦꯝ 이마 ꯂꯥꯜꯂꯤ 이चाना ꯑꯁꯨꯝꯅ ꯑꯣꯏꯔꯛꯀꯅꯤ ꯈꯪꯂꯕꯗꯤ 이마 ꯀꯩꯁꯨ ꯍꯥꯏꯔꯝꯂꯣꯏ ꯅꯤꯡꯊꯦꯝ ꯃꯃꯥꯕꯨ ꯃꯩꯁꯥ ꯂꯥꯡꯍꯟꯕ ꯆꯩꯅꯥ ꯐꯪꯕ ꯑꯗꯨ ꯑꯃꯨꯛꯁꯨ ꯅꯨꯡꯉꯥꯏꯖꯔꯛꯇꯦ ꯅꯤꯡꯊꯦꯝ ꯀꯔꯤꯁꯨ ꯇꯧꯗꯕꯒꯨꯝ ꯐꯔꯦ 이마ꯁꯨ ꯇꯨꯝꯂꯨ ꯑꯩꯁꯨ ꯄꯣꯊꯥꯔꯒꯦ ꯃꯪꯗ ꯄꯪꯎꯗꯧꯕ ꯑꯣꯏꯔꯝꯒꯅꯤꯗ ꯅꯪꯕꯨ ꯌꯥꯔꯗ꯭ꯔꯅꯦ ꯀꯩꯁꯨ ꯇꯧꯔꯣꯏ ꯁꯦꯁꯦ ꯇꯨꯝꯃꯨ 이마 ꯐꯝ ꯁꯦꯝꯕꯤꯔꯝꯒꯦ ꯁꯅꯥꯍꯜ ꯃꯆꯥꯒꯤ ꯀꯥꯡꯈꯜ ꯁꯦꯝꯕꯤꯔꯝꯗꯨꯅ ꯃꯥꯒꯤ ꯐꯃꯨꯡꯗ ꯆꯪꯂꯛꯏ ꯁꯅꯥꯍꯜ ꯅꯣꯡꯃꯇ ꯋꯥꯏ ꯍꯥꯏꯅ ꯃꯆꯥ ꯌꯣꯛꯄꯗ ꯃꯥꯒꯤ ꯂꯥꯏꯑꯣꯏꯈ꯭ꯔꯕ ꯃꯄꯨꯔꯣꯏꯕ ꯀꯧꯗꯨꯅ ꯇꯦꯡꯊꯥꯈꯤꯗꯦ ꯑꯗꯨꯕꯨ ꯉꯁꯤꯗꯤ ꯃꯄꯨꯔꯣꯏꯕꯒ ꯌꯥꯝꯅ ꯅꯤꯡꯁꯤꯡꯂꯛꯇꯨꯅ ꯀꯞꯄ ꯌꯥꯕ ꯀꯞꯆꯔꯦ ꯈꯣꯡꯐꯝ ꯑꯃ ꯁꯣꯏꯈꯤꯕ ꯑꯗꯨꯅ ꯀꯌꯥꯗ ꯁꯣꯏꯍꯟꯈ꯭ꯔꯕ ꯋꯥꯍꯟꯈ꯭ꯔꯕ ꯑꯁꯨꯝꯅ ꯀꯅꯥꯁꯨ ꯑꯣꯏꯔꯛꯀꯅꯤ ꯍꯥꯏꯕ ꯑꯗꯨ ꯈꯜꯂꯨꯗꯕꯅꯤ ꯊꯣꯏꯕ ꯉꯟꯅ ꯃꯤꯀꯞ ꯊꯣꯛꯂꯛꯏ ꯃꯀꯣꯛ ꯑꯗꯨ ꯍꯥꯏꯒꯠꯄ ꯌꯥꯗ꯭ꯔꯦ ꯃꯤꯀꯞ ꯊꯣꯛꯂꯛꯄꯗ ꯃꯅꯥꯛꯇ ꯂꯩꯃꯅ ꯇꯨꯝꯗꯨꯅ ꯂꯩꯔꯝꯕ ꯐꯃꯨꯡ ꯑꯗꯨꯗ ꯑꯣꯊꯈꯤꯕꯒꯤ ꯂꯩꯔꯤꯕ ꯃꯃꯤ ꯄꯨꯝꯕ ꯎꯔꯛꯏ ꯊꯣꯏꯕ ꯍꯧꯒꯠꯀꯦ ꯇꯧꯏ ꯉꯝꯗ꯭ꯔꯗꯨꯅ ꯑꯃꯨꯛꯁꯨ ꯍꯤꯞꯊꯩ ꯑꯗꯨꯕꯨ ꯅꯝꯗꯨꯅ ꯍꯧꯒꯠꯂꯤ ꯂꯩꯃꯒꯤ ꯇꯥꯏꯐꯦꯠ ꯇꯥꯔꯕ ꯃꯃꯥꯏ ꯑꯗꯨꯗ ꯑꯃꯨꯕ ꯃꯁꯝ ꯑꯗꯨꯅ ꯍꯥꯏꯊꯗꯨꯅ ꯇꯥꯔꯤꯕꯗꯨ ꯎꯔꯛꯏ ꯊꯣꯏꯕ ꯂꯩꯃꯒꯤ ꯃꯁꯝ ꯑꯗꯨ ꯇꯞꯅ ꯈꯣꯝꯀꯠꯂꯛꯏ ꯉꯥꯏꯍꯥꯛ ꯃꯨꯟꯅ ꯌꯦꯡꯉꯤ ꯑꯗꯨꯒ ꯂꯩꯃ ꯑꯩꯅ ꯅꯪꯕꯨ ꯌꯥꯝ ꯋꯥꯍꯜꯂꯕ꯭ꯔꯥ ꯅꯪꯅꯁꯨ ꯑꯩꯕꯨ ꯁꯣꯏꯗꯅ ꯋꯥꯔꯧꯔꯝꯒꯅꯤ ꯀꯜꯂꯕ ꯊꯃꯣꯏ ꯑꯗꯨ ꯑꯌꯨꯛꯀꯤ ꯑꯃꯦꯡꯕ ꯅꯨꯡꯁꯤꯠ ꯑꯗꯨꯅ ꯌꯩꯕꯗ ꯉꯥꯏꯍꯥꯛꯇꯤ ꯃꯦꯡꯊꯔꯛꯄ ꯑꯗꯨꯕꯨ ꯇꯧꯗꯕ ꯌꯥꯗ꯭ꯔꯕ ꯊꯧꯗꯥꯡ ꯑꯃ ꯑꯣꯏꯅ ꯃꯍꯧꯁꯥꯒꯨꯝ ꯑꯃꯨꯛ ꯀꯟꯁꯤꯜꯂꯛꯏ ꯊꯣꯏꯕ ꯉꯁꯤꯗꯤ ꯁꯨꯃꯥꯡ ꯊꯦꯂꯣꯡ ꯑꯗꯨ ꯁꯤꯠ ꯁꯦꯡꯕ ꯍꯧꯔꯛꯏ ꯃꯨꯈꯤ ꯍꯧꯒꯠꯂꯛꯄꯒ ꯁꯨꯃꯥꯡ ꯑꯗꯨ ꯄꯨꯝꯂꯪ ꯂꯪꯗꯨꯅ ꯂꯩꯔꯝꯕꯗꯨꯗ ꯉꯛꯅ ꯀꯅꯥꯅ ꯁꯤꯠꯂꯤꯕ ꯋꯥꯏꯅꯣꯅꯦꯍꯦ ꯃꯣꯏ ꯄꯥꯕꯨꯡꯁꯨ ꯅꯨꯡꯁꯤꯠ ꯆꯥꯕ ꯊꯣꯛꯈꯤꯕꯗꯥꯏꯅꯦ ꯃꯨꯈꯤ ꯑꯈꯣꯏꯕꯗꯨ ꯉꯥꯏꯍꯥꯛ ꯌꯦꯡꯉꯤ ꯃꯅꯤꯡꯗ ꯋꯥꯏ ꯁꯤꯠꯂꯤꯕ ꯊꯣꯏꯕꯕꯨ ꯎꯔꯛꯏ ꯊꯣꯏꯕ ꯀꯔꯤꯅꯣꯅꯦ ꯅꯪꯅ ꯇꯧꯔꯝꯃꯤꯁꯤꯕꯣ ꯏꯃꯥ ꯑꯩꯅ ꯋꯥꯏ ꯁꯤꯠꯄꯁꯦ ꯑꯝꯇ ꯎꯗ꯭ꯔꯤꯕꯣ ꯏꯃꯥꯗꯤ ꯇꯧꯊꯣꯛꯇꯅ ꯇꯧꯔꯛꯄꯁꯤꯗ ꯄꯨꯡꯉ ꯍꯦꯛ ꯉꯛꯎꯔꯦꯗꯅ ꯉꯛꯀꯅꯨ ꯊꯣꯏꯕ ꯋꯥꯏ ꯁꯤꯠꯄ ꯂꯣꯏꯗꯨꯅ ꯆꯪꯈꯤ ꯃꯨꯈꯤꯅ ꯏꯁ ꯃꯁꯤꯗꯤ ꯋꯥꯗꯧꯔꯤꯗ ꯅꯤꯡꯉꯛꯄ ꯑꯣꯏꯅ ꯇꯧꯕꯣꯏ ꯇꯧꯔꯗꯅ ꯁꯥꯖꯧꯁꯨ ꯍꯜꯂꯛꯏ ꯃꯨꯈꯤꯅ ꯉꯥꯡꯗꯨꯅ ꯊꯣꯛꯂꯛꯄ ꯑꯗꯨꯗ ꯀꯔꯤꯅꯣꯅꯦ ꯃꯃꯥ ꯑꯌꯨꯛꯁꯤꯗ ꯑꯃꯨꯛ ꯀꯥꯝꯂꯤꯕꯗꯨꯅ ꯌꯦꯡꯉꯣ ꯅꯆꯥꯅꯨꯄꯥꯁꯤꯅ ꯋꯥꯏ ꯁꯤꯠꯂꯝꯃꯤꯕꯁꯦ ꯑꯗꯨ ꯀꯩꯗꯧꯔꯕ ꯍꯔꯥꯎꯗ꯭ꯔꯩꯃꯤ ꯅꯪꯕꯣ ꯍꯟꯗꯛ ꯅꯣꯡ ꯅꯤꯅꯤ ꯀꯔꯤꯅꯣꯃ ꯏꯇꯧ ꯇꯧꯏ ꯍꯥꯏꯕꯗꯣ ꯑꯃꯨꯛ ꯐꯔ ꯃꯥꯜꯂꯦ ꯉꯔꯥꯡ ꯊꯦꯡꯅ ꯍꯜꯂꯛꯈꯤꯕꯗꯥꯏ ꯑꯗꯨꯒꯤꯅꯦ ꯉꯥꯡꯗꯅꯕ ꯀꯨꯞꯂꯤꯕ ꯋꯥꯏꯅꯤ ꯃꯈꯦꯜ ꯂꯥꯡꯒꯅꯨꯀꯣ ꯇꯥꯅꯤꯡꯗꯦ ꯅꯃꯧꯗꯤ ꯍꯧꯒꯠꯈ꯭ꯔꯕ꯭ꯔꯥ ꯍꯧꯒꯠꯇ꯭ꯔꯤꯕ ꯃꯥꯜꯂꯤ ꯍꯧꯒꯠꯇꯁꯅꯨ ꯋꯥꯗꯅ ꯇꯧꯔꯤ ꯑꯣꯏꯔꯤꯅꯤ ꯃꯨꯈꯤ ꯁꯥꯎꯔꯞꯅ
ꯃꯈꯣꯏ ꯄꯥꯕꯨꯡꯅꯅꯦ ꯈꯤꯠ ꯂꯨꯅ ꯇꯧꯕꯤꯔꯨꯔꯅꯨ ꯂꯨꯅ ꯇꯧꯃꯟꯗꯅꯅꯦ ꯅꯥꯎ ꯆꯥꯎꯕ ꯑꯃ ꯌꯥꯎꯔꯕꯅꯤ ꯁꯥꯖꯧꯃꯨꯈꯤꯅ ꯅꯣꯡꯇ ꯍꯥꯏꯗꯕ ꯋꯥ ꯑꯃ ꯍꯥꯏꯔꯛꯄꯗꯨꯗ ꯅꯪꯁꯨ ꯃꯅꯦꯝ ꯐꯠꯇꯕꯤ ꯀꯥꯏꯗꯣ ꯑꯣꯏꯔꯛꯑꯕ꯭ꯔꯥ ꯍꯧꯖꯤꯛ ꯌꯥꯝꯅ ꯊꯦꯡꯕꯁꯨ ꯅꯠꯇꯦ ꯅꯪ ꯑꯩꯇꯕꯨ ꯑꯍꯜ ꯑꯣꯏꯁꯤꯜꯂꯛꯄꯒꯤ ꯇꯨꯝꯕ ꯌꯥꯗ꯭ꯔꯗꯨꯅ ꯉꯟꯅ ꯍꯧꯒꯠꯄꯅꯤ ꯃꯈꯣꯏꯗꯤꯅꯦ ꯇꯨꯝꯂꯤꯕ ꯃꯈꯩ ꯑꯣꯛꯇꯕ ꯃꯇꯝꯅꯤꯅꯦꯍꯦ ꯍꯣ ꯑꯗꯨꯕꯨꯕ ꯈꯔꯁꯨꯅꯦ ꯀꯤꯅ ꯈꯝꯅꯅꯕ ꯉꯥꯡꯕꯤꯌꯨ ꯅꯠꯇ꯭ꯔꯕꯗꯤꯅꯦ ꯊꯛ ꯀꯥꯔꯛꯀꯗꯧꯔꯤꯕꯅꯤ ꯏꯃꯨꯡ ꯑꯁꯦ ꯃꯥꯒꯤ ꯃꯈꯥꯗ ꯈꯪꯂꯕ꯭ꯔꯥ ꯍꯥꯏ ꯂꯥꯡꯒꯅꯨ ꯂꯥꯡꯒꯅꯨ ꯁꯥꯖꯧ ꯑꯩꯒꯤ ꯏꯃꯧꯅ ꯑꯗꯨꯝꯅ ꯇꯧꯒꯗꯕ ꯅꯠꯇꯦ ꯂꯩꯀꯥꯏ ꯑꯁꯤꯗ ꯍꯥꯏꯅꯔꯤꯕ ꯃꯧ ꯅꯪꯒꯨꯝꯕ ꯅꯠꯇꯦꯀꯣ ꯆꯠꯂꯣ ꯅꯊꯧ ꯇꯧꯔꯨꯆꯣ ꯆꯠꯂꯣ ꯀꯌꯥꯗꯅꯣ ꯌꯦꯡꯅꯤ ꯀꯩꯁꯨ ꯈꯪꯗꯅ ꯃꯥꯅ ꯃꯁꯦ ꯀꯣꯛ ꯍꯥꯏꯗꯣꯛꯑꯒ ꯋꯥꯔꯨ ꯅꯨꯡꯖꯨ ꯊꯣꯛꯑꯅꯤꯁꯦ ꯑꯩꯅ ꯑꯩ ꯐꯥꯎꯕ ꯅꯤꯡꯊꯤ ꯅꯨꯡꯉꯥꯏꯅ ꯍꯥꯏꯈꯤꯗ꯭ꯔꯦ ꯃꯃꯧ ꯑꯁꯤꯗ ꯁꯥꯖꯧ ꯃꯥꯗꯤ ꯂꯩꯃꯅ ꯇꯧꯈꯤꯕ ꯏꯃꯨꯡ ꯑꯗꯨꯗ ꯇꯧꯅꯔꯤꯕꯗꯨ ꯀꯩꯁꯨ ꯈꯪꯕ ꯅꯠꯇꯦ ꯍꯦꯛ ꯈꯪꯂꯨꯕ ꯃꯤꯀꯨꯞꯇ ꯃꯥꯅ ꯍꯧꯖꯤꯛ ꯅꯨꯡꯁꯤꯔꯤꯕ ꯂꯩꯃ ꯊꯥꯖꯔꯤꯕ ꯑꯁꯤꯗꯒꯤ ꯄꯨꯡꯃꯥꯡ ꯃꯥꯡꯈꯤꯒꯅꯤ ꯃꯔꯤꯜ ꯈꯥꯕ ꯊꯣꯏꯕꯒꯤ ꯃꯄꯥꯟ ꯏꯗꯤ ꯑꯃꯠꯇꯅꯤ ꯊꯣꯏꯕ ꯃꯄꯤ ꯁꯦꯠꯇꯨꯅ ꯊꯣꯛꯂꯛꯏ ꯃꯃꯥꯗ ꯏꯃꯥ ꯉꯁꯤꯗꯤ ꯆꯥꯛ ꯊꯤꯜꯂꯛꯑꯅꯨ ꯑꯩ ꯀꯩꯊꯦꯜꯗ ꯁꯦꯜ ꯑꯣꯏꯅ ꯂꯧꯔꯨꯔꯒꯦ ꯀꯨꯏꯔꯣꯏ ꯊꯨꯅ ꯍꯜꯂꯛꯀꯅꯤ ꯊꯣꯏꯕ ꯂꯩꯃ ꯃꯥꯕꯨꯁꯨ ꯇꯥꯅꯅꯕ ꯍꯥꯏꯔꯛꯏ ꯂꯩꯃ ꯊꯣꯡꯅꯥꯎ ꯃꯔꯨꯝꯗꯒꯤ ꯆꯦꯞꯊꯗꯨꯅ ꯌꯦꯡꯂꯛꯏ ꯊꯣꯏꯕ ꯃꯥꯁꯨ ꯃꯍꯧꯁꯥꯗꯤ ꯂꯩꯃꯕꯨ ꯅꯨꯡꯁꯤꯕ ꯄꯨꯝꯕ ꯇꯥꯁꯤꯟ ꯈꯣꯝꯖꯤꯟꯗꯨꯅ ꯁꯤꯟꯅꯔꯝꯂꯒ ꯊꯣꯛꯄꯅꯤ ꯑꯗꯨꯕꯨ ꯉꯁꯤꯗꯤ ꯇꯧꯈꯤꯗ꯭ꯔꯦ ꯊꯣꯏꯕ ꯂꯩꯃꯕꯨ ꯆꯠꯂꯝꯗꯥꯏ ꯑꯁꯤꯗꯗꯤ ꯌꯦꯡꯅꯤꯡꯂꯛꯏ ꯊꯣꯏꯕ ꯊꯣꯡꯅꯥꯎ ꯑꯗꯨꯗ ꯍꯥꯏꯐꯦꯠ ꯅꯨꯡꯁꯤꯅ ꯌꯦꯡꯂꯛꯏ ꯂꯩꯃ ꯃꯥꯕꯨ ꯎꯗꯨꯅ ꯌꯦꯡꯂꯛꯏꯅꯤ ꯈꯟꯅ ꯃꯇꯝ ꯀꯨꯏꯅ ꯃꯤꯔꯥꯏꯔꯨꯔꯕ ꯃꯥꯕꯨ ꯅꯤꯡꯁꯤꯡꯂꯛꯏ ꯈꯟꯗꯨꯅ ꯍꯔꯥꯎꯅ ꯃꯈꯨꯠ ꯑꯗꯨ ꯊꯥꯡꯒꯠꯂꯛꯏ ꯊꯣꯏꯕ ꯃꯗꯨ ꯎꯕꯗ ꯁꯛꯐꯝ ꯍꯟꯖꯤꯟꯈꯤꯗꯨꯅ ꯍꯟꯅ ꯐꯥꯎꯕ ꯌꯦꯡꯂꯝꯗ ꯊꯣꯛꯂꯛꯏ ꯂꯩꯃ ꯊꯣꯏꯕꯒꯤ ꯃꯇꯧ ꯑꯗꯨ ꯎꯕꯗ ꯅꯨꯡꯉꯥꯏꯖꯗ꯭ꯔꯦ ꯂꯩꯃ ꯃꯊꯟꯇ ꯑꯩ ꯈꯪꯉꯤ ꯀꯌꯥꯝ ꯀꯨꯏꯅ ꯑꯩꯕꯨ ꯃꯤꯔꯥꯏꯗꯨꯅ ꯏꯟꯊꯣꯛꯇꯨꯅ ꯊꯝꯕ ꯉꯝꯕꯒꯦ ꯑꯩ ꯌꯦꯡꯈꯤ ꯅꯪꯅ ꯄꯤꯕ ꯇꯟꯗꯤ ꯈꯨꯗꯤꯡ ꯑꯩꯅ ꯍꯔꯥꯎꯅ ꯂꯧꯒꯅꯤ ꯑꯗꯨꯛ ꯅꯨꯡꯁꯤꯔꯝꯕ ꯃꯤꯁꯛ ꯑꯃꯕꯨ ꯅꯨꯡꯁꯤꯔꯣꯏ ꯍꯥꯏꯔꯒ ꯍꯦꯛꯇ ꯅꯨꯡꯁꯤꯗꯕ ꯉꯝꯕ꯭ꯔꯥ ꯂꯩꯃ ꯉꯔꯥꯡꯒꯤ ꯑꯣꯠꯁꯜꯂꯝꯕ ꯃꯌꯥꯝ ꯑꯗꯨ ꯁꯨ ꯆꯥꯝꯅꯅꯕ ꯍꯣꯠꯅꯔꯛꯏ ꯉꯥꯏꯍꯥꯛ ꯂꯩꯔꯒ ꯕꯤꯃꯣꯂꯥ ꯑꯃꯗꯤ ꯀꯨꯜꯂ ꯑꯅꯤꯁꯨ ꯂꯥꯛꯏ ꯀꯨꯜꯂ ꯃꯕꯥꯏꯗ ꯍꯔꯥꯎꯅ ꯏꯕꯥꯏ ꯑꯩꯈꯣꯏ ꯂꯥꯛꯆꯔꯤ ꯑꯁꯤ ꯍꯥꯏꯗꯨꯅ ꯑꯍꯜ ꯑꯅꯤ ꯕꯛꯇꯤ ꯀꯠꯅꯩ ꯁꯥꯖꯧ ꯍꯔꯥꯎꯅ ꯍꯩꯃ ꯏꯕꯦꯝꯃꯁꯨ ꯌꯥꯎꯔꯛꯏ ꯍꯣꯏ ꯗꯥꯗꯥ ꯁꯥꯖꯧ ꯃꯃꯧ ꯇꯥꯅꯅꯕ ꯍꯥꯏ ꯂꯩꯃ ꯊꯣꯔꯛꯎꯅꯦꯍꯦ ꯅꯃꯥꯈꯣꯏ ꯂꯥꯛꯏꯅꯦꯍꯦ ꯃꯨꯈꯤ ꯃꯅꯤꯡꯗꯒꯤ ꯏꯟꯁꯥꯡ ꯄꯣꯂꯥꯡ ꯑꯃ ꯄꯥꯏꯗꯨꯅ ꯊꯣꯛꯂꯛꯏ ꯀꯧꯗ ꯌꯥꯗꯕꯩ ꯃꯑꯣꯡꯗ ꯅꯨꯡꯒꯤ ꯍꯔꯥꯎꯕ ꯑꯗꯨꯗꯤ ꯌꯥꯎꯗꯅ ꯕꯤꯃꯣꯂꯥ ꯅꯈꯣꯏ ꯂꯥꯛꯏꯕ꯭ꯔꯣ ꯍꯣꯏ ꯏꯅꯝꯃ ꯐꯝꯃꯨ ꯐꯝꯃꯨ ꯂꯩꯃ ꯀꯧꯊꯣꯔꯛꯀꯦ ꯑꯁꯤ ꯍꯥꯏꯔꯝꯂꯒ ꯃꯨꯈꯤ ꯆꯪꯈꯤ ꯕꯤꯃꯣꯂꯥ ꯃꯨꯈꯤ ꯃꯍꯧꯁꯥꯒ ꯃꯥꯟꯅꯗꯕ ꯑꯗꯨꯗ ꯀꯔꯤꯅꯣꯅꯦ ꯏꯅꯝꯃꯁꯤꯕꯣ ꯃꯍꯧꯁꯥꯒ ꯏꯃꯥꯟ ꯃꯥꯟꯅꯗ꯭ꯔꯤꯕꯁꯤꯕꯣ ꯂꯩꯃ ꯃꯃꯥ ꯂꯥꯛꯑꯦ ꯍꯥꯏꯕ ꯑꯗꯨꯗ ꯍꯔꯥꯎꯅ ꯊꯣꯛꯂꯛꯏ ꯂꯩꯃ ꯃꯃꯥꯒ ꯃꯄꯥꯒ ꯐꯝꯗꯨꯅ ꯂꯩꯔꯝꯕ ꯑꯗꯨꯗ ꯑꯋꯥꯕ ꯄꯨꯝꯕ ꯀꯣꯛꯂꯕꯒꯨꯝ ꯐꯥꯎꯖꯔꯛꯏ ꯋꯥꯔꯕ ꯃꯇꯝ ꯑꯁꯤꯗ ꯂꯩꯃ ꯃꯃꯥ ꯎꯕꯗ ꯃꯃꯤꯠ ꯏꯔꯥ ꯆꯦꯜꯂꯛꯏ ꯑꯗꯨꯒ ꯉꯥꯏꯍꯥꯛ ꯂꯦꯞꯇꯨꯅ ꯂꯩ ꯁꯥꯖꯧꯅ ꯃꯃꯧꯕꯨ ꯍꯩꯃ ꯂꯦꯞꯇꯨꯅ ꯑꯃꯨꯛ ꯂꯩꯔꯕ꯭ꯔꯣ ꯅꯃꯥꯈꯣꯏ ꯂꯥꯛꯏ ꯍꯥꯏꯔꯒ ꯀꯨꯜꯂꯅ ꯂꯥꯛꯑꯣ ꯂꯥꯛꯑꯣ ꯂꯩꯃ ꯅꯨꯡꯉꯥꯏꯇꯕ ꯄꯨꯝꯕ ꯂꯣꯠꯁꯤꯟꯗꯨꯅ ꯏꯃꯥ ꯑꯁꯤ ꯍꯥꯏꯔꯒ ꯈꯨꯔꯨꯝꯃꯤ ꯕꯤꯃꯣꯂꯥ ꯃꯆꯥꯕꯨ ꯆꯤꯡꯈꯠꯄꯤ ꯑꯗꯨꯒ ꯌꯥꯔꯦ ꯌꯥꯔꯦ ꯁꯦꯁꯦ ꯉꯥꯁꯨ ꯌꯥꯎꯔꯛꯄꯅꯤ ꯍꯩꯃ ꯀꯩꯗꯧ ꯂꯩꯔꯛꯏꯅꯣ ꯉꯥꯒꯤ ꯉꯥ ꯉꯥꯛꯇꯁꯤꯗ ꯆꯪꯉꯣ ꯆꯪꯉꯣ ꯏꯃꯨꯡꯗꯅꯦ ꯆꯥꯛꯀ ꯆꯥꯔꯒ ꯇꯞꯅ ꯍꯟꯒꯗꯕꯅꯤ ꯂꯩꯃ ꯅꯃꯥꯒꯤ ꯐꯤ ꯀꯞꯄꯤꯌꯨ ꯑꯁꯨꯝꯅ ꯁꯥꯖꯧꯅ ꯍꯥꯏꯔꯛꯏ ꯃꯃꯥ ꯃꯆꯥ ꯑꯅꯤꯗꯨ ꯆꯪꯃꯤꯟꯅꯈꯤ ꯕꯤꯃꯣꯂꯥ ꯃꯆꯥꯒꯤ ꯁꯛꯇꯝ ꯑꯗꯨ ꯐꯅ ꯌꯥꯝꯅ ꯐꯤꯕꯝ ꯁꯣꯛꯆꯤꯜꯂꯝꯃꯤ ꯕꯤꯃꯣꯂꯥ ꯃꯆꯥꯗ ꯇꯞꯅ ꯕꯦꯃꯥ ꯀꯔꯤꯅꯣꯅꯦ ꯅꯪꯅ ꯇꯧꯔꯝꯃꯤꯕꯁꯤꯕꯣ ꯅꯪꯕꯨ ꯀꯩꯝꯇ ꯆꯥꯗꯕ꯭ꯔꯣ ꯃꯌꯦꯡ ꯑꯣꯟꯊꯣꯛꯅ ꯇꯥꯔꯝꯃꯤꯗ ꯑꯩ ꯆꯥꯗꯦ ꯏꯃꯥ ꯍꯟꯗꯛꯁꯦ ꯍꯛꯆꯥꯡ ꯈꯔ ꯅꯨꯡꯉꯥꯏꯇꯕ ꯑꯗꯨꯒꯤꯅꯤ ꯕꯤꯃꯣꯂꯥ ꯐꯃꯨꯡꯁꯤꯡ ꯑꯗꯨ ꯃꯣꯝꯄꯥꯛꯄꯤꯗ ꯑꯝꯇ ꯌꯥꯎꯗꯅ ꯀꯥꯗꯨ ꯏꯆꯥꯏ ꯆꯥꯏꯅ ꯂꯩꯔꯝꯕ ꯑꯗꯨꯗ ꯀꯔꯤꯅꯣꯅꯦ ꯅꯪꯕꯨ ꯀꯥꯒꯁꯤ ꯏꯆꯥꯏ ꯆꯥꯏꯔꯤꯁꯤꯕꯣ ꯐꯤ ꯁꯨꯒꯦꯅ ꯇꯧꯔꯝꯕꯅꯦ ꯂꯣꯏꯁꯤꯟꯕ ꯅꯪꯗ꯭ꯔꯤ ꯍꯩ ꯐꯤ ꯁꯨꯕ ꯀꯥꯟꯗ ꯐꯝꯃꯦꯟꯒꯤꯁꯨ ꯌꯥꯎꯅ ꯄꯨꯂꯞ ꯄꯨꯂꯞ ꯁꯨꯕ ꯐꯠꯇꯦ ꯅꯪꯕꯨ ꯁꯤꯜꯂ ꯁꯤꯜꯂꯒ ꯁꯨꯕ ꯌꯥꯗ꯭ꯔꯣ ꯀꯗꯥꯏ ꯐꯅꯦꯛ ꯑꯃ ꯄꯤꯔꯛꯎꯁꯤ ꯏꯃꯥ ꯁꯨꯕꯤꯒꯦ ꯏꯆꯥ ꯋꯥꯅꯤ ꯍꯛꯆꯥꯡ ꯌꯥꯝ ꯋꯥꯍꯟꯕ ꯌꯥꯕ ꯅꯠꯇꯦ ꯏꯃꯥ ꯌꯥꯔꯅꯤ ꯑꯩ ꯑꯗꯨꯝ ꯁꯨꯔꯒꯦ ꯏꯃꯥ ꯋꯥꯅꯕꯅꯤ ꯌꯥꯗꯦ ꯌꯥꯗꯦ ꯏꯃꯥ ꯁꯨꯒꯦ ꯏꯃꯥꯅ ꯇꯣꯏꯅ ꯂꯥꯛꯇꯨꯅ ꯅꯪꯕꯨ ꯌꯦꯡꯁꯤꯟꯕꯁꯨ ꯉꯝꯗꯦ ꯑꯔꯩꯕ ꯁꯨꯒꯗꯕ ꯃꯈꯩ ꯄꯨꯊꯣꯔꯛꯎ ꯏꯃꯥ ꯂꯥꯛꯏꯉꯩ ꯁꯤꯗꯅꯦ ꯂꯣꯏꯅ ꯁꯨꯕꯤꯔꯝꯃꯒꯦ ꯂꯩꯃ ꯃꯃꯥꯒꯤ ꯋꯥꯍꯩꯗꯨꯗ ꯃꯊꯃꯣꯏ ꯑꯗꯨ ꯅꯧꯊꯣꯔꯛꯄꯒꯨꯝꯅ ꯀꯞꯂꯛꯏ ꯃꯁꯤꯅꯤ
ꯐꯠꯇꯦ ꯍꯥꯏꯗꯨꯅꯁꯨ ꯃꯥꯕꯨ ꯍꯦꯛ ꯄꯣꯛꯄꯤ ꯃꯃꯥꯅꯤ꯫ ꯏꯃꯥ ꯍꯥꯏꯕ ꯑꯁꯤꯗꯒꯤ ꯁꯪꯁꯥꯔ ꯑꯁꯤꯗ ꯀꯅꯥꯁꯨ ꯍꯦꯟꯕ ꯂꯩꯕ ꯅꯠꯇꯦ꯫ ꯂꯩꯃ ꯃꯃꯥꯅ ꯐꯤꯕꯝ ꯑꯁꯤ ꯌꯧꯔꯛꯈꯤꯕꯅꯤ ꯍꯥꯏꯕ ꯄꯨꯡꯀꯥꯎ ꯀꯥꯎꯈꯤ꯫ ꯉꯁꯤꯗꯤ ꯃꯃꯥꯕꯨ ꯀꯌꯥꯗ ꯅꯨꯡꯁꯤꯔꯛꯂꯤꯕ꯫ ꯑꯉꯥꯎꯕꯤ, ꯀꯔꯤꯒꯤ ꯀꯞꯂꯤꯕꯅꯣ? ꯀꯞꯀꯅꯨ, ꯑꯗꯨꯒꯤꯕꯨ ꯀꯞꯄ ꯍꯧꯅꯕ꯭ꯔꯣ? ꯏꯃꯥ, ꯑꯩ ꯑꯗꯨꯝ ꯁꯨꯔꯒꯦ꯫ ꯗꯥ ꯊꯣꯏꯕꯅ ꯉꯔꯥꯡ ꯑꯣꯁꯤꯟꯕꯒꯤꯁꯨ ꯌꯥꯎꯏ꯫ ꯀꯔꯤ? ꯊꯣꯏꯕꯅ ꯑꯣꯁꯤꯜꯂꯤꯕ? ꯀꯔꯤꯒꯤꯅꯣꯅꯦ ꯃꯥꯗꯤ? ꯉꯔꯥꯡꯗꯣ ꯍꯤꯗꯥꯛ ꯈꯔ ꯊꯛꯂꯛꯄ ꯃꯥꯜꯂꯤ꯫ ꯍꯩꯃꯥ, ꯅꯪꯕꯨ ꯃꯥꯕꯨ ꯍꯤꯗꯥꯛ ꯑꯝꯇ ꯊꯛꯇꯦ ꯌꯥꯝ ꯐꯩꯌꯦꯅ ꯍꯥꯏꯗꯥꯏꯅꯦ? ꯅꯣꯡꯃꯇ ꯊꯛꯇꯕꯅꯤ꯫ ꯉꯔꯥꯡꯗꯤ ꯊꯛꯑꯒ ꯂꯥꯛꯑꯦ, ꯀꯩꯗꯧꯔꯕꯅꯣ ꯈꯪꯗꯦ꯫ ꯏꯃꯥꯒꯤ ꯏꯕꯦꯝꯃ, ꯏꯃꯨꯡꯁꯦ ꯀꯔꯤꯅꯣꯃ ꯏꯇꯧ ꯇꯧ꯫ ꯏꯃꯥꯗ ꯁꯦꯡꯅ ꯍꯥꯏꯌꯨ, ꯏꯅꯝꯃꯁꯨ ꯃꯍꯧꯁꯥꯒꯨꯝ ꯍꯔꯥꯎ ꯍꯔꯥꯎ ꯇꯧꯗꯦ꯫ ꯀꯩꯗꯧꯕ ꯌꯥꯎꯔꯦ? ꯀꯩꯁꯨ ꯇꯧꯗꯦꯗ, ꯏꯃꯥꯒꯤ ꯋꯥꯈꯜ ꯑꯣꯏꯔꯤꯅꯤ꯫ ꯏꯃꯥꯅ ꯉꯔꯥꯡꯇꯁꯨ ꯏꯃꯥꯈꯣꯏꯕꯨ ꯍꯪꯉꯝꯕꯅꯤ꯫ ꯂꯩꯃ ꯂꯣꯠꯁꯤꯟꯗꯨꯅ ꯈꯨꯝꯃꯤ, ꯏꯃꯨꯡ ꯑꯁꯤꯒꯤ ꯃꯤ ꯑꯣꯏꯔꯕꯅꯤꯅ ꯐꯖꯗꯕꯁꯤꯡ ꯑꯗꯨ ꯍꯥꯏꯗꯣꯛꯅꯤꯡꯗ꯭ꯔꯦ꯫ ꯃꯨꯈꯤꯃꯥꯁꯨ ꯃꯌꯨꯝꯗ ꯂꯥꯛꯄꯅꯤ ꯈꯟꯗꯨꯅ ꯇꯧꯅꯤꯡꯗ ꯇꯧꯗ ꯌꯥꯗ꯭ꯔꯗꯨꯅ ꯇꯧꯔꯤ꯫ ꯅꯨꯄꯤ 3 ꯆꯪꯗꯅ ꯆꯥꯛꯁꯪ ꯑꯗꯨꯗ ꯃꯥꯒꯤ ꯍꯩꯖꯕꯤ ꯊꯥꯗꯨꯅ ꯀꯟꯅ ꯊꯣꯡ ꯊꯥꯛꯂꯤ꯫ ꯊꯣꯏꯕ ꯌꯨꯝꯌꯥꯏꯗꯒꯤ, ꯏꯃꯥ, ꯏꯃꯥ! ꯇꯥꯔꯦ, ꯆꯥꯛꯁꯪꯗ ꯏꯃꯥ ꯂꯩꯌꯦ꯫ ꯊꯣꯏꯕ ꯆꯥꯛꯁꯪ ꯆꯪꯂꯛꯄ ꯀꯥꯟꯗ ꯕꯤꯃꯣꯂꯥꯁꯨ ꯂꯩꯔꯝꯕꯗꯨ ꯎꯔꯦ꯫ ꯕꯤꯃꯣꯂꯥ ꯊꯣꯏꯕꯗ ꯍꯥꯟꯅ, ꯊꯣꯏꯕ, ꯅꯪ ꯍꯜꯂꯛꯑꯕ꯭ꯔꯥ? ꯊꯣꯏꯕ ꯈꯨꯝꯅꯤꯡꯗꯅ, ꯑꯧ ꯏꯃꯥ꯫ ꯏꯃꯥ, ꯑꯩ ꯐꯥꯝꯗ ꯆꯠꯇ ꯌꯥꯗꯦ, ꯆꯥꯛꯇꯣ ꯏꯃꯥꯅ ꯈꯔ ꯄꯨꯕꯤꯔꯛꯑꯣ꯫ ꯑꯁꯤ ꯍꯥꯏꯔꯝꯂꯒ ꯊꯣꯏꯕ ꯊꯨꯅ ꯆꯠꯈꯤ꯫ ꯕꯤꯃꯣꯂꯥ ꯊꯣꯏꯕꯒꯤ ꯃꯇꯧ ꯑꯗꯨꯗ ꯃꯆꯥꯗ ꯌꯦꯡꯂꯛꯏ꯫ ꯂꯩꯃ ꯂꯨꯞꯊꯗꯨꯅ ꯂꯩ꯫ ꯊꯣꯏꯕ ꯃꯥꯁꯨ ꯕꯤꯃꯣꯂꯥꯕꯨ ꯌꯥꯝꯅ ꯁꯥꯎꯅꯤꯡꯂꯤꯕꯅꯤ꯫ ꯕꯤꯃꯣꯂꯥ ꯆꯥꯕ ꯊꯛꯄ ꯂꯣꯏꯔꯗꯨꯅ ꯃꯆꯥꯗ, ꯂꯩꯃ, ꯏꯃꯥꯗ ꯁꯦꯡꯅ ꯍꯥꯏꯌꯨ, ꯅꯈꯣꯏ ꯀꯩꯗꯧꯕ ꯌꯥꯎꯔꯤ? ꯏꯃꯥꯗ ꯋꯥ ꯂꯣꯠꯀꯅꯨ, ꯂꯣꯠꯄꯅ ꯀꯥꯟꯅꯔꯣꯏ꯫ ꯂꯩꯃ ꯃꯃꯥꯅ ꯇꯛꯁꯜꯂꯛꯂꯤꯕ ꯑꯗꯨꯗ ꯈꯨꯝꯗ ꯌꯥꯗ꯭ꯔꯗꯨꯅ ꯑꯁꯦꯡꯕ ꯄꯨꯝꯕ ꯍꯥꯏꯔꯛꯏ꯫ ꯏꯁ, ꯀꯔꯤꯅꯣꯅꯦ ꯇꯧꯔꯝꯂꯤꯕꯁꯤꯗꯤ? ꯅꯪ ꯃꯁꯤ ꯊꯣꯛꯀꯅꯤ ꯍꯥꯏꯅ ꯑꯩꯅ ꯍꯥꯏꯗ꯭ꯔꯣ? ꯀꯌꯥꯝ ꯀꯨꯏꯅ ꯂꯣꯠꯄ ꯌꯥꯔꯤꯁꯦ? ꯂꯩꯃ ꯀꯞꯂꯛꯏ ꯑꯗꯨꯒ, ꯏꯃꯥ, ꯑꯩ ꯈꯪꯏ, ꯅꯆꯥꯅ ꯇꯧꯖꯔꯨꯕꯒꯤ ꯑꯩꯅ ꯐꯪꯖꯕꯅꯤ, ꯑꯩꯅ ꯄꯛꯂꯨꯕꯒꯤꯅꯤ꯫ ꯕꯤꯃꯣꯂꯥ ꯃꯆꯥꯒꯤ ꯃꯄꯤꯗꯨ ꯇꯩꯊꯣꯛꯄꯤ ꯑꯗꯨꯒ, ꯀꯞꯀꯅꯨ, ꯀꯞꯄ ꯌꯥꯗꯦ꯫ ꯀꯔꯤꯒꯤ ꯏꯆꯥꯅ ꯂꯥꯜꯂꯨꯅꯤ? ꯅꯨꯄꯥꯗꯨꯒ ꯆꯠꯃꯤꯟꯅꯔꯨꯕꯁꯨ ꯅꯠꯇꯦ, ꯉꯥꯏꯍꯥꯛ ꯋꯥꯔꯤ ꯁꯥꯔꯨꯕ ꯈꯛꯇꯅꯤ꯫ ꯅꯨꯄꯥ ꯃꯈꯣꯏꯅ ꯇꯧꯕ ꯑꯣꯏꯔꯝꯃꯨ꯫ ꯅꯪ ꯃꯥꯅ ꯇꯧꯔꯤꯕ ꯑꯁꯨꯝꯅ ꯇꯧꯕ ꯉꯝꯂꯗ꯭ꯔꯥ? ꯍꯧꯒꯠꯂꯨ, ꯅꯐꯤ ꯂꯣꯏꯁꯜꯂꯨ, ꯌꯨꯝꯗ ꯆꯠꯁꯤ, ꯆꯞ ꯆꯥꯕꯤ ꯑꯃ ꯉꯥꯡꯅꯒꯦ꯫ ꯍꯦꯔꯥ, ꯀꯔꯤꯒꯤ ꯃꯃꯥ ꯑꯩ ꯂꯩꯔꯤꯉꯩꯗ? ꯃꯁꯥꯁꯨ ꯋꯥꯏ ꯁꯪꯗꯕ ꯏꯆꯥ ꯑꯁꯤꯗ ꯏꯆꯥ ꯁꯤꯗꯅ ꯇꯣꯛꯀꯅꯤ꯫ ꯂꯥꯎ, ꯌꯨꯝ ꯆꯠꯁꯤ ꯂꯥꯎ꯫ ꯏꯃꯥ, ꯑꯩ ꯁꯤꯔꯁꯨ ꯃꯐꯝꯁꯤꯗ ꯑꯗꯨꯝ ꯁꯤꯖꯔꯒꯦ꯫ ꯅꯆꯥꯒꯤ ꯂꯥꯏꯕꯛꯀꯤꯅꯤ ꯍꯥꯏꯅ ꯈꯟꯗꯣꯛꯑꯒꯦ꯫ ꯀꯔꯤꯒꯤ ꯂꯥꯏꯕꯛꯀꯤ ꯋꯥ? ꯃꯃꯥꯗꯨꯁꯨ ꯍꯧꯖꯤꯛ ꯐꯥꯎꯕ ꯍꯜꯂꯛꯇꯦ꯫ ꯆꯥꯛ ꯊꯤꯟꯕ ꯆꯠꯈꯤꯕꯗꯨ ꯑꯁꯨꯛ ꯀꯨꯏꯕ꯭ꯔꯣ? ꯃꯥ ꯑꯩꯈꯣꯏꯁꯨ ꯎꯅꯅꯤꯡꯗ꯭ꯔꯕ ꯅꯠꯇ꯭ꯔꯣ? ꯂꯣꯏꯁꯜꯂꯨ, ꯏꯃꯥꯅ ꯍꯥꯏꯔꯤꯁꯤꯅꯤ꯫ ꯏꯃꯥ ꯃꯐꯝꯁꯤꯗ ꯑꯃꯨꯛ ꯍꯟꯅ ꯂꯥꯛꯑꯣꯏ꯫ ꯏꯃꯥꯅ ꯂꯥꯛꯂꯤꯉꯩ ꯑꯁꯤꯗ ꯆꯠꯍꯧꯔꯁꯤ꯫ ꯃꯄꯥꯟꯗꯒꯤ ꯀꯨꯜꯂꯅ, ꯍꯥꯏ ꯂꯩꯃ, ꯂꯣꯏꯗ꯭ꯔꯤꯕ꯭ꯔꯅꯦ ꯅꯈꯣꯏꯕꯨ? ꯊꯦꯡꯉꯦꯅꯦꯍꯦ, ꯅꯃꯥꯗꯣ ꯍꯜꯂꯁꯤ ꯍꯥꯏꯌꯨꯅꯦ꯫ ꯁꯥꯖꯧꯃꯥꯗꯤ ꯈꯪꯖꯕ ꯅꯠꯇꯦ ꯑꯗꯨꯅ ꯅꯣꯛꯇꯨꯅ, ꯂꯩꯖꯈꯤꯁꯅꯨ ꯀꯩꯗꯧꯒꯦ, ꯅꯣꯡ ꯐꯥꯗꯣꯛ ꯂꯥꯛꯄꯁꯤꯗ ꯇꯧꯖꯔꯤꯅꯤ꯫ ꯕꯤꯃꯣꯂꯥ ꯁꯥꯎꯅ ꯊꯣꯔꯛꯏ ꯑꯗꯨꯒ, ꯗꯥꯗꯥ, ꯏꯆꯥꯁꯦ ꯃꯇꯝ ꯈꯔ ꯌꯨꯝꯗ ꯄꯨꯖꯈ꯭ꯔꯒꯦ꯫ ꯍꯌꯦꯡ ꯃꯃꯥꯟ ꯃꯃꯤꯠ ꯄꯥꯡꯂꯒ ꯑꯃꯨꯛ ꯊꯤꯟꯖꯔꯛꯑꯒꯦ꯫ ꯀꯔꯤꯅꯣꯅꯦ ꯕꯤꯃꯣꯂꯥ ꯅꯈꯣꯏꯅ ꯍꯥꯏꯔꯤꯁꯤꯕꯣ? ꯏꯃꯧꯕꯨ ꯀꯩꯗꯧꯏ ꯍꯥꯏꯕꯒꯦ? ꯄꯥꯕꯨꯡ, ꯏꯃꯥꯅ ꯁꯨꯝꯕꯉꯥꯏ ꯍꯥꯏꯅꯤ, ꯑꯩ ꯆꯠꯂꯨꯏ꯫ ꯗꯥꯗꯥ, ꯅꯆꯜꯅ ꯍꯥꯏꯖꯍꯧꯔꯤꯕ ꯑꯁꯤꯅꯤ, ꯏꯆꯥꯁꯦ ꯃꯁꯥ ꯋꯥꯏ ꯁꯪꯕꯁꯨ ꯅꯠꯇꯦ, ꯍꯌꯦꯡ ꯐꯠꯇ ꯅꯨꯡꯗ ꯊꯣꯛꯂꯒ ꯑꯩꯇꯅꯤ ꯃꯥꯡꯖꯒꯗꯕ꯫ ꯀꯨꯜꯂ ꯃꯥꯒꯤ ꯅꯨꯄꯤꯗ, ꯕꯤꯃꯣꯂꯥ, ꯀꯔꯤꯅꯣꯅꯦ ꯅꯪꯅ ꯃꯔꯤ ꯃꯈꯣꯡ ꯁꯝꯅꯗꯕ ꯋꯥ ꯃꯌꯥꯝ ꯑꯃ ꯉꯥꯡꯉꯤꯁꯤꯕꯣ? ꯅꯆꯥꯁꯦ ꯍꯧꯖꯤꯛꯇꯤ ꯑꯩꯈꯣꯏꯒꯤ ꯑꯣꯏꯗ꯭ꯔꯕꯅꯤꯅꯦ꯫ ꯃꯣꯏ ꯄꯥꯕꯨꯡꯅ ꯈꯪꯕ ꯅꯠꯇꯦ꯫ ꯁꯥꯖꯧ ꯕꯤꯃꯣꯂꯥꯒꯤ ꯃꯇꯧ ꯑꯗꯨꯗ ꯍꯩꯅꯗꯕ ꯄꯣꯛꯂꯛꯏ꯫ ꯉꯥꯏꯈꯣ, ꯆꯠꯀꯦ ꯍꯥꯏꯔꯤꯕꯗꯣ ꯀꯔꯤꯒꯤꯅꯣ? ꯃꯔꯝꯗꯨ ꯁꯦꯡꯅ ꯍꯥꯏꯅꯔꯒ ꯇꯞꯅ ꯆꯠꯂꯨ, ꯃꯈꯣꯏꯁꯨ ꯍꯜꯂꯛꯂꯒ꯫ ꯂꯩꯃꯅ ꯃꯃꯥꯗ, ꯏꯃꯥ, ꯆꯠꯂꯨ, ꯀꯣꯟꯅ ꯁꯥꯟꯅꯔꯁꯤ꯫ ꯂꯩꯃ ꯃꯄꯥꯗ ꯑꯣꯟꯁꯤꯟꯗꯨꯅ, ꯄꯥꯕꯨꯡ, ꯏꯃꯥꯕꯨ ꯄꯨꯔꯒ ꯆꯠꯄꯤꯈ꯭ꯔꯣ꯫ ꯀꯨꯜꯂ ꯃꯥꯁꯨ ꯃꯗꯨꯒꯤ ꯃꯒꯨꯟ ꯈꯪꯂꯤꯕꯅꯤ꯫ ꯀꯨꯜꯂ ꯕꯤꯃꯣꯂꯥ ꯊꯨꯅ ꯄꯨꯗꯨꯅ ꯆꯠꯈꯤ꯫ ꯕꯤꯃꯣꯂꯥ ꯃꯥꯗꯤ ꯁꯥꯎꯕꯗ ꯀꯔꯤ ꯍꯥꯏꯔꯨꯔꯅꯤ? ꯂꯩꯃ ꯏꯃꯨꯡꯗ ꯆꯪꯒꯦ ꯇꯧꯏ ꯁꯥꯖꯧꯅ ꯇꯞꯅ꯫ ꯉꯥꯏꯈꯣ, ꯅꯃꯥꯅ ꯍꯥꯏꯔꯤꯕꯗꯣ ꯀꯔꯤꯅꯣ? ꯏꯄꯥꯗ ꯁꯦꯡꯅ ꯍꯥꯏꯌꯨ꯫ ꯄꯥꯕꯨꯡ, ꯀꯩꯁꯨ ꯇꯧꯗꯦꯗ,
ꯑꯩꯅ ꯏꯁꯥ ꯁꯣꯟꯕꯁꯤꯗ ꯇꯧꯔꯤꯕꯅꯤ ꯂꯩꯃ ꯃꯈꯥ ꯑꯃꯨꯛ ꯇꯥꯔꯝꯗꯅ ꯊꯨꯅ ꯆꯪꯈꯤ ꯁꯥꯖꯧ ꯀꯔꯤꯅꯣ ꯍꯥꯏꯅ ꯈꯟꯗꯨꯅ ꯂꯩꯍꯧꯏ ꯊꯣꯏꯕ ꯕꯤꯃꯣꯂꯥ ꯎꯔꯨꯕꯗꯒꯤ ꯍꯦꯟꯅ ꯑꯁꯥꯎꯕ ꯍꯦꯜꯂꯛꯏ ꯊꯣꯏꯕ ꯍꯜꯂꯛꯄꯒ ꯅꯃꯥ ꯂꯥꯛꯏꯉꯩꯗꯨꯗ ꯆꯠꯍꯧꯕ ꯌꯥꯗ꯭ꯔꯣ ꯅꯃꯥ ꯆꯤꯟꯊꯤꯕꯤ ꯁꯤꯟꯕꯤ ꯂꯥꯡꯕꯤ ꯍꯩꯕꯤꯗꯣ ꯅꯤꯡꯊꯦꯝꯒꯤ ꯋꯥ ꯄꯨꯔꯛꯏ ꯅꯠꯇ꯭ꯔꯣ ꯃꯥ ꯍꯧꯖꯤꯛ ꯐꯥꯎꯕ ꯃꯌꯨꯝ ꯄꯥꯟꯗ꯭ꯔꯤ ꯍꯥꯏꯕꯗꯥꯏꯅꯦ ꯅꯪꯕꯨ ꯉꯥꯏꯔꯤ ꯍꯥꯏꯕꯗꯥꯏ ꯆꯠꯂꯣ ꯃꯥꯒꯤ ꯃꯅꯥꯛꯇ ꯆꯠꯈ꯭ꯔꯣ ꯂꯩꯔꯨꯔꯣ ꯅꯨꯡꯉꯥꯏꯅ ꯂꯩꯃꯃꯥꯁꯨ ꯃꯃꯥ ꯁꯣꯛꯂꯛꯄ ꯑꯗꯨꯗ ꯇꯥꯊꯣꯏꯕꯅ ꯉꯥꯡꯅꯤꯡꯕꯁꯤꯡꯗꯣ ꯑꯩꯉꯣꯟꯗ ꯉꯥꯡ ꯃꯔꯥ ꯂꯩꯇꯕ ꯏꯃꯥꯗ ꯉꯥꯡꯒꯅꯨ ꯅꯪꯒꯤꯁꯤ ꯅꯃꯥ ꯄꯜꯂꯤꯅ ꯁꯥꯎꯔꯤꯕ ꯍꯥꯏꯕꯗꯨꯅꯤ ꯅꯍꯥ ꯅꯃꯥꯗꯨꯅ ꯊꯣꯛꯍꯟꯕ ꯉꯥꯛꯇꯅꯤ ꯑꯩꯕꯨꯁꯨ ꯃꯤꯅꯝꯕ ꯅꯈꯣꯏ ꯃꯌꯥꯝ ꯆꯪꯂꯒ ꯑꯅꯤꯗꯨꯅ ꯀꯟꯅ ꯉꯥꯡꯅꯔꯛꯄ ꯑꯗꯨꯗ ꯃꯨꯈꯤꯅ ꯆꯪꯂꯛꯏ ꯀꯔꯤꯅꯣ ꯅꯈꯣꯏꯅ ꯇꯧꯅꯔꯤꯕꯁꯤꯕꯣ ꯑꯩꯈꯣꯏ ꯑꯃ ꯂꯩꯔꯤ ꯍꯥꯏꯕꯁꯦ ꯅꯈꯣꯏ ꯀꯔꯤꯝꯇ ꯈꯪꯗ꯭ꯔꯕ꯭ꯔꯣ ꯍꯥ ꯀꯌꯥꯝ ꯀꯨꯏꯔꯦ ꯑꯁꯨꯝꯅ ꯇꯧꯔꯤꯕꯁꯦ ꯊꯣꯏꯕ ꯁꯥꯎꯅ ꯃꯃꯥꯗ ꯏꯃꯥ ꯁꯤ ꯅꯨꯄꯤꯁꯦ ꯃꯌꯨꯝ ꯆꯠꯍꯟꯈꯣ ꯃꯥ ꯍꯦꯛ ꯂꯩꯔꯤꯕ ꯃꯈꯩ ꯅꯆꯥ ꯑꯩꯒꯤ ꯊꯃꯣꯏꯁꯦ ꯏꯪꯊꯧ ꯍꯥꯏꯕ ꯌꯥꯗ꯭ꯔꯦ ꯍꯥꯏ ꯅꯪꯁꯨꯅꯤ ꯅꯨꯄꯥ ꯑꯁꯤꯅ ꯉꯥꯡꯂꯦ ꯈꯪꯂꯕꯗꯤ ꯈꯨꯝꯗꯕꯤꯗ ꯇꯨꯃꯤꯟꯅ ꯂꯩꯕ ꯇꯝꯃꯨ ꯉꯔꯪ ꯑꯩꯅ ꯁꯥꯎꯔꯛꯂꯕꯗꯤꯅꯦ ꯑꯐꯕ ꯑꯃꯠꯇ ꯑꯣꯏꯔꯣꯏ ꯁꯥꯖꯧ ꯃꯥꯁꯨ ꯉꯁꯤꯗꯤ ꯋꯥꯔꯤꯁꯤꯡꯗꯨ ꯇꯥꯔꯦ ꯕꯤꯃꯣꯂꯥꯅ ꯇꯧꯔꯝꯂꯤꯕ ꯃꯇꯧ ꯑꯗꯨꯒ ꯁꯥꯖꯧ ꯃꯈꯨꯠ ꯑꯗꯨ ꯄꯨꯟꯗꯨꯅ ꯆꯪꯂꯛꯏ ꯑꯗꯨꯒ ꯉꯥꯏꯈꯣ ꯅꯈꯣꯏꯅ ꯉꯥꯡꯅꯔꯤꯕꯁꯤ ꯀꯔꯤꯅꯣ ꯑꯩꯉꯣꯟꯗ ꯁꯦꯡꯅ ꯑꯃꯨꯛꯇ ꯍꯥꯏꯌꯨ ꯃꯨꯈꯤ ꯃꯥꯁꯨ ꯉꯁꯤꯗꯤ ꯁꯥꯎꯅꯤꯡꯕꯅ ꯂꯣꯏꯔꯦ ꯁꯥꯖꯧꯗ ꯋꯥꯔꯤ ꯄꯨꯝꯕ ꯇꯝꯂꯛꯏ ꯁꯥꯖꯧ ꯉꯛꯅ ꯏꯀꯨꯒꯤ ꯂꯩꯃ ꯀꯔꯤꯅꯣꯅꯦ ꯅꯪꯅ ꯉꯁꯤ ꯏꯀꯨꯗ ꯇꯥꯍꯜꯂꯤꯕ ꯋꯥ ꯑꯁꯤꯕꯨ ꯏꯃꯧꯕꯨ ꯁꯛꯂꯣꯟ ꯂꯧꯕ ꯍꯩꯔꯝꯅꯤ ꯍꯥꯏꯕꯗꯤ ꯏꯄꯥꯗꯤ ꯊꯥꯖꯔꯨꯗꯕꯅꯤ ꯃꯨꯈꯤ ꯃꯥꯁꯨ ꯄꯥꯎ ꯇꯝꯕꯗ ꯈꯔ ꯍꯦꯟꯖꯤꯟꯅ ꯇꯝꯈ꯭ꯔꯦ ꯂꯩꯃ ꯁꯥꯖꯧꯅ ꯅꯣꯡꯃꯇ ꯃꯃꯤꯠꯅ ꯐꯥꯎꯕ ꯀꯟꯅ ꯌꯦꯡꯗꯕ ꯑꯗꯨꯒ ꯉꯁꯤ ꯍꯥꯏꯔꯛꯂꯤꯕ ꯋꯥ ꯑꯗꯨꯗ ꯃꯥ ꯏꯀꯥꯏꯕꯅꯁꯨ ꯂꯣꯏꯔꯦ ꯂꯩꯃ ꯀꯞꯂꯛꯏ ꯋꯥꯗꯤ ꯉꯥꯡꯗꯦ ꯁꯥꯖꯧꯅ ꯑꯃꯨꯛꯁꯨ ꯐꯔꯦ ꯅꯤꯄꯥ ꯃꯆꯥ ꯅꯪꯁꯨ ꯄꯨꯝꯅꯃꯛ ꯀꯥꯎꯊꯣꯛ ꯍꯧꯖꯤꯛꯁꯤꯒꯤ ꯃꯇꯝ ꯅꯠꯇꯦ ꯅꯨꯃꯤꯠ ꯃꯁꯤꯡ ꯉꯥꯏꯗꯨꯅ ꯂꯩꯔꯕ ꯃꯇꯝꯅꯤ ꯅꯈꯣꯏꯒꯤ ꯈꯟꯗ꯭ꯔꯕꯁꯨ ꯏꯁꯨ ꯑꯁꯤꯒꯤ ꯈꯜꯂꯨ ꯏꯃꯥ ꯑꯩ ꯐꯥꯝꯗ ꯑꯣꯏꯅ ꯂꯩꯔꯨꯔꯒꯦ ꯌꯨꯝꯁꯤꯗ ꯑꯩ ꯂꯩꯕꯁꯦ ꯐꯠꯇ ꯅꯨꯡꯗ ꯊꯣꯛꯂꯛꯀꯗꯕ ꯃꯥꯜꯂꯤ ꯊꯣꯏꯕ ꯁꯥꯎꯅ ꯊꯣꯛꯈꯤ ꯃꯨꯈꯤꯅ ꯃꯆꯥꯕꯨ ꯇꯥꯟꯅꯩ ꯉꯥꯏꯈꯣꯅꯦꯍꯦ ꯅꯪꯕꯣ ꯆꯥꯛꯁꯨ ꯆꯥꯗꯦ ꯆꯥꯛꯁꯤ ꯈꯔꯗꯤ ꯆꯥꯈꯣꯅꯦ ꯅꯪꯕꯣ ꯃꯨꯈꯤ ꯃꯃꯧꯗ ꯑꯣꯟꯁꯤꯟꯗꯨꯅ ꯈꯪꯗ꯭ꯔꯦ ꯀꯔꯤ ꯍꯥꯏꯒꯗꯕꯅꯣ ꯆꯥꯁꯤ ꯀꯗꯥꯏ ꯃꯔꯨ ꯍꯨꯟꯇꯣꯛꯁꯤ ꯀꯗꯥꯏ ꯃꯇꯨꯡ ꯃꯗꯨꯅꯤ ꯑꯩꯉꯣꯟꯗ ꯊꯣꯛꯂꯤꯕꯁꯤ ꯑꯁꯨꯝꯅ ꯇꯧꯅꯤ ꯈꯪꯂꯝꯂꯕꯗꯤ ꯏꯆꯥꯁꯦ ꯅꯨꯄꯤꯒ ꯑꯝꯇ ꯊꯤꯔꯝꯂꯣꯏꯗꯕꯅꯤ ꯃꯨꯈꯤ ꯁꯥꯎꯅ ꯊꯣꯛꯈꯤ ꯋꯥꯗꯤ ꯀꯟꯅ ꯉꯥꯡꯗ꯭ꯔꯦ ꯃꯔꯝꯗꯤ ꯂꯩꯃ ꯃꯁꯥ ꯋꯥꯏ ꯁꯪꯗ꯭ꯔꯤꯕꯅꯤꯅ ꯃꯁꯤꯅ ꯃꯔꯨ ꯑꯣꯏꯅ ꯀꯅꯥꯅꯁꯨ ꯃꯉꯣꯟꯗ ꯀꯟꯅ ꯊꯤꯅ ꯉꯥꯡꯕ ꯉꯝꯅꯗꯦ ꯉꯥꯡꯁꯨ ꯉꯥꯡꯅꯤꯡꯗꯦ ꯉꯥꯡꯗꯅꯕ ꯍꯥꯏꯗꯨꯅꯁꯨ ꯐꯅ ꯀꯟꯅ ꯍꯣꯠꯅꯕꯅꯤ ꯁꯥꯖꯧ ꯂꯩꯃꯗ ꯇꯞꯅ ꯏꯄꯥꯒꯤ ꯏꯕꯦꯝꯃ ꯏꯄꯥꯅ ꯅꯪꯕꯨ ꯌꯥꯝꯅ ꯊꯥꯖꯩ ꯍꯧꯖꯤꯛꯁꯨ ꯊꯥꯖꯔꯤ ꯅꯪ ꯄꯪꯒꯅꯨ ꯍꯩꯅ ꯁꯤꯡꯅ ꯆꯠꯂꯨ ꯄꯨꯝꯅꯃꯛ ꯅꯪꯉꯣꯟꯗ ꯀꯥꯔꯛꯀꯗꯧꯔꯤꯕꯅꯤ ꯋꯥꯐꯝ ꯑꯁꯤꯅ ꯀꯌꯥꯝ ꯌꯥꯝꯅ ꯆꯨꯝꯕ ꯆꯨꯝꯗꯕ ꯑꯩ ꯈꯪꯗꯦ ꯑꯗꯨꯕꯨ ꯇꯧꯅꯔꯤꯕ ꯑꯁꯤꯗꯤ ꯐꯥꯒꯤ ꯌꯥꯔꯤꯕ꯭ꯔꯥ ꯊꯣꯏꯕꯗ ꯀꯅꯥꯅ ꯇꯝꯂꯛꯏꯕ ꯁꯥꯖꯧ ꯋꯥꯐꯝꯁꯤ ꯍꯥꯏꯔꯝꯂꯒ ꯃꯥꯒꯤ ꯀꯥꯗ ꯆꯪꯈ꯭ꯔꯦ ꯁꯥꯖꯧ ꯐꯃꯨꯡ ꯑꯗꯨꯗ ꯐꯝꯊꯔꯒ ꯏꯁ ꯂꯨꯒꯗꯧꯔꯤꯗ ꯇꯧꯔꯤꯕꯁꯤꯗꯤ ꯀꯔꯝ ꯇꯧꯅꯤ ꯁꯤꯗꯤ ꯃꯨꯈꯤꯅ ꯐꯤ ꯑꯗꯨ ꯊꯨꯞꯅ ꯀꯔꯤ ꯇꯧꯅꯤꯒꯦ ꯃꯔꯥꯏꯅ ꯊꯣꯛꯄ ꯑꯃ ꯂꯥꯛꯆꯅꯤ ꯀꯩꯁꯨ ꯂꯩꯕ ꯋꯥꯗꯤ ꯅꯠꯇꯦ ꯆꯨꯝꯅ ꯈꯪꯅ ꯆꯥꯟꯅꯔꯝꯃꯤ ꯍꯥꯏꯕꯒꯤ ꯑꯅꯤꯡꯕ ꯈꯔ ꯐꯣꯡꯗꯣꯛꯅꯔꯝꯕꯁꯨ ꯌꯥꯏ ꯐꯠꯇꯦ ꯍꯥꯏꯅ ꯍꯨꯟꯇꯣꯛꯄ ꯌꯥꯕꯁꯨ ꯅꯠꯇꯦ ꯅꯆꯥꯁꯤ ꯑꯣꯏꯅ ꯈꯔ ꯊꯦꯝꯕꯤꯌꯨ ꯑꯩꯅ ꯍꯥꯏꯒꯗꯧꯁꯨ ꯅꯨꯡ ꯑꯇꯦꯛꯄ ꯁꯝꯕ ꯌꯥꯗꯕꯒꯨꯝꯅ ꯇꯧꯔꯤ ꯃꯨꯈꯤꯁꯨ ꯃꯃꯧꯕꯨ ꯑꯗꯨꯛ ꯍꯥꯛꯅ ꯁꯥꯎꯅꯤꯡꯕꯗꯤ ꯅꯠꯇꯦ ꯑꯗꯨꯕꯨ ꯃꯆꯥꯒꯤ ꯑꯁꯥꯎꯕ ꯑꯗꯨꯅ ꯍꯦꯟꯈꯤꯕꯅ ꯃꯥꯁꯨ ꯂꯩꯃꯕꯨ ꯁꯥꯎꯖꯕꯇꯅꯤ ꯍꯥꯏ ꯊꯦꯝꯕꯅ ꯌꯥꯔꯣꯏꯅꯦ ꯌꯥꯔꯣꯏ ꯍꯥꯏꯅ ꯍꯧꯖꯤꯛꯄꯨ ꯀꯩꯗꯧꯁꯦ ꯍꯥꯏꯕꯅꯣ ꯑꯗꯨꯅꯤ ꯑꯩꯅ ꯈꯜꯂꯤꯕ ꯑꯁꯤꯁꯨ ꯅꯨꯄꯤ ꯅꯈꯣꯏꯒ ꯑꯩꯈꯣꯏꯒ ꯃꯥꯟꯅꯕ ꯌꯥꯔꯣꯏ ꯍꯣꯏꯅꯦ ꯅꯨꯄꯥ ꯅꯈꯣꯏꯅ ꯇꯧꯔꯝꯕ ꯊꯣꯛꯂꯕꯗꯤ ꯉꯁꯤ ꯇꯧꯔꯤꯕꯁꯦ ꯂꯩꯃꯅ ꯀꯩꯁꯨ ꯇꯧꯔꯝꯃꯣꯏ ꯅꯈꯣꯏꯅ ꯇꯧꯕꯕꯨꯅ ꯌꯥꯕ ꯍꯥꯏ ꯑꯩꯈꯣꯏꯅ ꯇꯧꯔꯦ ꯍꯥꯏꯕ ꯅꯣꯏꯁꯨ ꯂꯣꯏꯅ ꯇꯧꯒꯦꯁꯤꯔꯣ ꯑꯣ ꯑꯗꯨꯃꯛ ꯍꯥꯏꯖꯕꯗꯤ ꯅꯠꯇꯦ ꯋꯥꯔꯤꯗꯣ ꯀꯥ ꯍꯦꯟꯅ ꯁꯥꯎꯐꯝꯗꯤ ꯊꯣꯛꯇꯕ꯭ꯔꯥ ꯍꯥꯏꯅ ꯈꯜꯂꯤ ꯍꯣꯏ ꯃꯃꯥꯗꯨꯅ ꯂꯣꯠꯂꯤꯕ ꯇꯧꯔꯤꯕ ꯑꯗꯨꯒ ꯈꯜꯂꯨꯔꯕꯗꯤ ꯅꯨꯡꯁꯤꯗꯦ ꯁꯥꯎꯅꯤꯡꯉꯤ ꯑꯗꯨꯕꯨ ꯁꯥꯎꯅꯤꯡꯉꯤ ꯍꯥꯏꯗꯨꯅ ꯍꯧꯖꯤꯛꯄꯨ ꯍꯨꯟꯇꯣꯛꯄ ꯌꯥꯔꯤꯕ꯭ꯔꯣ ꯍꯌꯦꯡ ꯍꯥꯡꯆꯤꯠꯇ ꯉꯥꯏꯔꯦ ꯑꯉꯥꯡ ꯎꯅꯒꯗꯕ ꯉꯜꯂꯤꯀꯥꯟꯗ ꯅꯪꯕꯨ ꯀꯔꯤꯅꯣ ꯍꯥꯏꯅ ꯌꯦꯡꯍꯧꯕ ꯌꯥꯗ꯭ꯔꯣ ꯑꯩꯅꯗꯤ ꯐꯅ ꯀꯟꯅ ꯍꯥꯏꯕꯅꯤ ꯅꯨꯄꯤ ꯃꯆꯥ ꯑꯗꯨ ꯀꯝꯗꯧꯏ ꯃꯁꯥꯅ ꯌꯥꯅꯤꯡꯕ꯭ꯔꯥ ꯍꯥꯏꯗꯅ
Madam maduda phakibasina amuk toiba nungsit mukongi. Haima, imau se phate siro. Phabanara tauribase. Sajausu mukhide hekta taine. Nupa oibagi haunasa oira male imung irang haurakpa khuding poloigi tainafam asi nupida oirami. Sajausu mukhida pumba tainarai mukhi sauna. Ho tainaro aingonda loina tainaro. Aina thohanba ngaktani. Anido amu ukhanarae. Imung adu nongmagi santi laisalaktre. Phana kuisilakle asumna tawrakliba. Thoiba kama chadudagi haukibadu ngasidi pumnamaki oirare. Leima imung asigi mipum khuding magine haiba khudingna pumnamak khangkre. Numit asina ihen helaboy ningi mawaba. Leima nongan baga mayum chatlagi haina leple. Leima fi yomba hawi. Sem saduna thamle. Leima kana amata haugatna chingaida haugatli. Leima chatlagi haina ka adu koina amuktang yenglai. Leima kaptuna. Tathoiba. Ngasidi nangna changjafam pibidraba aise. Nafamdagi lapna chatlagi. Aina churamba mai aduna. Ai leitraba mafam asida leiduna. Ingthaba ngambri yengbi. Ima pabungna haiba indabi mamongni haina khanbiganu. Noina landaba mak oirabadi. Asoi angam yaudana. Ima pabunggi seba thoba ngamba oizagiko. Leima kappa yaba kappi. Ngaihak leiraga aroiba oina thong hangdorei. Ngasidi ma khangba ngambagi pangal adu loikhra male.